ꯃꯤꯌꯥꯝꯒꯤꯗꯃꯛꯇ ꯉꯁꯤꯒꯤ ꯇꯣꯄꯤꯛ MLAꯁꯤꯡ ꯌꯥꯁꯟꯅꯔꯛꯑꯣ ꯍꯥꯏꯕꯅꯤ꯫ ꯇꯁꯦꯡꯅꯃꯛꯇꯤ ꯋꯥꯍꯩꯁꯤꯃꯛ ꯆꯞ ꯆꯥꯅ ꯁꯤꯖꯤꯟꯅꯖꯔꯦ꯫ ꯈꯕꯔꯗ ꯃꯔꯨꯑꯣꯏꯅ ꯉꯁꯤꯒꯤ ꯗꯦꯂꯤ ꯅ꯭ꯌꯨꯁꯄꯦꯄꯔꯁꯤꯡꯗ ꯔꯤꯄꯣꯔꯠ ꯇꯧꯔꯛꯑꯦ, ꯃꯗꯨꯗꯤ MLAꯁꯤꯡ ꯆꯠꯂꯨꯕ ꯗꯤꯜꯂꯤꯗ ꯂꯩꯉꯥꯛ ꯁꯦꯝꯒꯦꯗꯅ꯫ ꯇꯛꯁꯜꯂꯛꯄꯗꯨꯕꯨꯗꯤ ꯑꯃꯔꯣꯝꯗ ꯍꯥꯏꯔꯒ ꯑꯃ ꯑꯃ ꯉꯥꯡꯅꯕꯗꯨꯅ ꯑꯃꯅꯤ, ꯇꯛꯁꯜꯂꯛꯄ ꯌꯥꯝ ꯐꯩꯌꯦꯅ ꯈꯜꯂꯤ꯫ ꯀꯟꯅ ꯇꯛꯄ ꯐꯩꯌꯦꯅ ꯈꯜꯂꯤ, ꯃꯔꯝꯗꯤ ꯂꯩꯉꯥꯛ ꯃꯤꯌꯥꯝꯅ ꯈꯟꯈꯤꯕ ꯃꯤꯍꯨꯠꯅ ꯄꯥꯏꯕ ꯂꯩꯉꯥꯛꯇꯨꯅꯤ ꯇꯁꯦꯡꯅ ꯄꯥꯝꯃꯤꯁꯦ꯫ ꯗꯦꯃꯣꯀ꯭ꯔꯦꯁꯤ ꯆꯠꯄ ꯀꯟꯇ꯭ꯔꯤꯗ ꯃꯤꯌꯥꯝꯅ ꯈꯟꯕ ꯃꯤꯍꯨꯠꯅ ꯂꯩꯉꯥꯛꯄ ꯍꯥꯏꯁꯦ ꯍꯧꯅꯁꯥꯅꯤ꯫ ꯂꯩꯉꯥꯛꯇꯣ ꯃꯁꯤꯡ ꯁꯨꯅ ꯁꯨꯅ ꯀꯔꯤꯒꯨꯝꯕ ꯀꯥꯟꯗ ꯏꯔꯥꯡꯅ ꯃꯔꯝ ꯑꯣꯏꯔꯀꯥꯟꯗ ꯂꯧꯊꯣꯛꯑꯦ ꯍꯥꯏꯔꯀꯥꯟꯗ, ꯏꯔꯥꯡ ꯂꯥꯛꯁꯜꯂꯦ, ꯁꯥꯟꯇꯤ ꯂꯩꯔꯦ, ꯁꯥꯟꯇꯤꯒꯤ ꯂꯝꯕꯤꯗ ꯇꯞꯅ ꯇꯞꯅ ꯆꯪꯁꯤꯜꯂꯛꯑꯦ ꯍꯥꯏꯔꯗꯤ ꯂꯩꯉꯥꯛꯇꯨꯁꯨ ꯂꯩꯕ ꯌꯥꯔꯕ꯭ꯔꯥ ꯁꯤ ꯃꯁꯥꯅ ꯍꯪꯉꯛꯄ ꯇꯥꯕꯅꯤ꯫ ꯑꯗꯨꯒ ꯃꯔꯨꯑꯣꯏꯅ ꯍꯧꯖꯤꯛ ꯂꯥꯛꯏꯁꯤ ꯆꯠꯂꯨꯕ ꯀꯥꯟꯗ MLAꯁꯤꯡ ꯌꯥꯁꯟꯅꯔꯛꯎ ꯍꯥꯏꯕ ꯀꯥꯟꯗ ꯊꯣꯛꯂꯛꯏꯕ ꯋꯥꯍꯪꯗꯤ, ꯀꯔꯤꯒꯨꯝꯕ ꯀꯥꯟꯗ ꯃꯥꯏꯀꯩ ꯑꯅꯤ, ꯃꯥꯏꯀꯩ ꯑꯅꯤꯁꯦ ꯑꯗꯨꯝ ꯈꯔ ꯄꯤꯛꯅ ꯌꯦꯡꯉꯁꯨ ꯌꯥꯏ, ꯃꯤ ꯑꯅꯤꯁꯤ ꯈꯠꯅꯔꯕ, ꯆꯩꯅꯔꯕ, ꯑꯗꯨ ꯑꯣꯏꯔꯗꯤ ꯑꯍꯜ ꯑꯃꯅ, ꯈꯔ ꯑꯍꯟ ꯑꯣꯏꯕ ꯑꯃꯅ, ꯁꯦꯅꯤꯌꯔ ꯁꯤꯇꯤꯖꯦꯟ ꯑꯃ ꯑꯣꯏꯔꯁꯨ ꯌꯥꯝ ꯆꯥꯅꯩ ꯑꯗꯨꯝ, "ꯍꯦ, ꯏꯕꯨꯡꯉꯣ, ꯈꯠꯅꯅꯨ, ꯃꯔꯝ ꯆꯥꯗꯦ, ꯈꯠꯅꯔꯁꯨꯅꯦ, ꯍꯧꯖꯤꯛ ꯇꯥꯏꯁꯟꯅꯧ, ꯁꯨꯝ ꯈꯠꯅ ꯂꯩ ꯌꯥꯄꯣꯠꯇꯦ ꯄꯨꯟꯁꯤ ꯑꯁꯦ, ꯑꯗꯨꯅ ꯇꯥꯏꯁꯟꯅꯧ" ꯀꯥꯏꯅ, "ꯈꯨꯠ ꯁꯣꯛꯅꯧ, ꯈꯨꯠ ꯁꯣꯛꯅꯧ, ꯉꯁꯤꯗꯒꯤ ꯑꯃꯨꯛ ꯍꯟꯅ ꯅꯣꯏ ꯈꯠꯅꯔꯅꯨ, ꯇꯤꯟꯅꯔꯣ" ꯀꯥꯏ ꯍꯥꯏꯕ꯫ ꯌꯨꯝꯗ ꯑꯣꯏꯔꯒꯅ ꯌꯨꯝꯒꯤ ꯂꯤꯗꯔ, ꯌꯨꯝꯒꯤ ꯑꯍꯟ, ꯌꯨꯝꯗꯨꯗ ꯃꯆꯤꯟ ꯃꯅꯥꯎ ꯃꯌꯥꯝ ꯈꯠꯅꯔꯁꯨ, "ꯍꯦ, ꯑꯗꯨꯃꯥꯏꯅ ꯉꯥꯡꯅꯕ ꯁꯛꯅꯕ ꯌꯥꯕ꯭ꯔꯥ? ꯌꯥꯎ ꯂꯥꯎ, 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 ꯇꯤꯟꯅꯧ, ꯈꯠꯅꯕ ꯌꯥꯗꯦ" ꯍꯥꯏꯗꯣ ꯑꯗꯨꯃꯥꯏꯅ ꯈꯥꯝꯒꯗꯕ ꯑꯃꯗꯤ ꯃꯊꯧ ꯇꯥꯕ꯭ꯔꯥ ꯁꯤꯅꯤ, ꯏꯁꯝ ꯁꯝꯅ ꯍꯥꯏꯔꯀꯥꯟꯗ꯫ ꯃꯔꯝꯗꯤ ꯀꯨꯏꯅ ꯌꯥꯅꯔꯛꯇꯕ, ꯀꯨꯏꯅ ꯉꯥꯡꯅꯔꯛꯇꯕ, ꯀꯨꯏꯅ ꯎꯅꯔꯛꯇꯕ ꯀꯨꯏꯁꯜꯂꯛꯑꯕꯅꯤꯅ, ꯃꯔꯨꯑꯣꯏꯅ ꯀꯔꯤꯒꯨꯝꯕ ꯀꯥꯟꯗ MLAꯁꯤꯡꯒꯤ ꯃꯔꯛꯇꯁꯨ ꯑꯃꯒ ꯑꯃꯒ ꯄꯥꯎ ꯐꯥꯎꯅꯕꯗꯤ ꯂꯩꯔꯝꯒꯅꯤꯅ ꯈꯟꯖꯩ꯫ ꯇꯧꯕꯇꯕꯨ ꯄꯨꯟꯁꯤꯟꯕ ꯍꯥꯏꯔꯛꯄ ꯀꯥꯟꯗ ꯀꯅꯥꯒꯨꯝꯕ ꯑꯃꯒꯤ ꯏꯅꯤꯁꯤꯌꯦꯇꯤꯞ ꯑꯃ ꯃꯊꯧ ꯇꯥꯕ꯭ꯔꯥ ꯁꯤꯅꯤ, ꯕꯤꯒꯔ ꯍꯦꯟ ꯑꯃ ꯏꯟꯇꯔꯚꯤꯟ ꯇꯧꯕ ꯃꯊꯧ ꯇꯥꯕ꯭ꯔꯥ, ꯏꯅꯤꯁꯤꯌꯦꯇꯤꯞ ꯑꯆꯧꯕ ꯑꯃ ꯂꯧꯕꯤꯕ ꯃꯊꯧ ꯇꯥꯕ꯭ꯔꯥ ꯍꯥꯏꯕꯒꯤ ꯋꯥꯐꯝꯅꯤ꯫ ꯑꯗꯨꯒ ꯀꯔꯤꯒꯨꯝꯕ ꯀꯥꯟꯗ ꯆꯠꯂꯨꯔꯀꯥꯟꯗ ꯌꯥꯁꯤꯟꯅꯔꯛꯎ ꯍꯥꯏꯔꯒꯗꯤ ꯑꯩ ꯁꯨꯝ ꯌꯦꯡ ꯂꯩꯒꯦ, ꯅꯣꯏ ꯍꯥꯟꯅ ꯌꯥꯅꯔꯛꯎ ꯍꯥꯏꯕꯒꯤ ꯐꯤꯕꯝꯗꯨꯅꯤ꯫ ꯑꯗꯨ ꯑꯣꯏꯐꯝ ꯊꯣꯛꯄ꯭ꯔꯥ? ꯂꯤꯗꯔꯁꯤꯞ ꯑꯃ ꯑꯣꯏꯅ, ꯁꯦꯟꯇꯔꯗ ꯂꯩꯉꯥꯛ ꯑꯆꯧꯕ ꯑꯃ ꯑꯣꯏꯅ, ꯄꯥꯔꯇꯤ ꯃꯁꯦꯟ ꯍꯥꯏꯔꯛꯄ ꯀꯥꯟꯗ, "ꯍꯦ, ꯀꯨꯏꯔꯦ ꯅꯣꯏ ꯁꯨꯃꯥꯏꯅ ꯇꯧꯔꯛꯄꯁꯦ, ꯑꯗꯨ ꯑꯣꯏꯔꯗꯤ ꯍꯧꯖꯤꯛꯇꯤ ꯃꯇꯝꯁꯦ ꯁꯥꯡꯃꯟꯈ꯭ꯔꯦ, ꯂꯥꯛꯑꯣ, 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 ꯄꯨꯟꯅ ꯐꯝꯃꯁꯤ ꯂꯥꯛꯑꯣꯅ" ꯀꯧꯁꯤꯟꯕꯤꯕ ꯌꯥꯗꯕ꯭ꯔꯥ ꯍꯥꯏꯕ ꯋꯥꯍꯪ ꯑꯃ ꯊꯣꯛꯂꯛꯏ꯫ ꯂꯣꯏꯅ ꯑꯩꯈꯣꯏ ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯂꯣꯏꯅꯅ ꯉꯁꯤꯒꯤ ꯃꯅꯨꯡ ꯍꯨꯠꯅ ꯁꯔꯨꯛ ꯌꯥꯕꯤꯒꯗꯕ ꯒꯦꯁꯁꯤꯡꯗꯤ ꯍꯧꯖꯤꯛ ꯐꯥꯎꯒꯤ ꯑꯣꯏꯅ ꯌꯦꯠꯇ ꯐꯝꯕꯤꯔꯕꯁꯤ Doctor Homen Thangjam, Department of Political Science, Indira Gandhi National Tribal Universityꯅꯤ꯫ ꯑꯩ ꯑꯣꯖꯥ ꯍꯣꯃꯦꯟ ꯏꯍꯥꯟ ꯍꯥꯟꯅ ꯇꯔꯥꯝꯅ ꯑꯣꯛꯆꯔꯤ꯫ ꯑꯗꯨꯒ ꯑꯣꯖꯥ ꯍꯣꯃꯦꯟꯒꯤ ꯑꯣꯏꯗ ꯑꯩꯒꯤꯅ ꯌꯦꯠꯇ ꯊꯪꯅ ꯐꯝꯃꯤꯟꯅꯖꯔꯤꯕꯁꯤ ꯃꯣꯏꯔꯥꯡꯊꯦꯝ ꯇꯣꯝꯕꯤ, ꯄ꯭ꯔꯁꯤꯗꯦꯟꯠ ꯁꯤꯕ ꯁꯦꯅꯥꯅꯤ, ꯁ꯭ꯇꯦꯠ ꯌꯨꯅꯤꯠꯀꯤ꯫ ꯖꯦꯅꯔꯦꯜ ꯁꯤꯕ ꯁꯦꯅꯥꯒꯤ ꯄ꯭ꯔꯁꯤꯗꯦꯟꯠꯅꯤ꯫ ꯇꯥꯃꯣ ꯇꯣꯝꯕꯤꯁꯨ ꯇꯔꯥꯝꯅ ꯑꯣꯛꯆꯔꯤ꯫ ꯑꯗꯨꯒ ꯍꯧꯖꯤꯛꯁꯦ ꯒꯦꯁ ꯑꯅꯤꯅꯤ ꯃꯤꯌꯥꯝ ꯃꯥꯡꯗ ꯑꯩꯅ ꯏꯟꯇ꯭ꯔꯣꯗ꯭ꯌꯨꯁ ꯇꯧꯖꯔꯤꯕ, ꯃꯤꯌꯥꯝꯅ ꯎꯕꯤꯔꯤꯕ꯫ ꯑꯗꯨꯒ ꯑꯍꯨꯝꯁꯨꯕ ꯒꯦꯁ ꯑꯃ ꯂꯝꯕꯤꯗ ꯂꯥꯛꯄ ꯇ꯭ꯔꯥꯐꯤꯛꯀꯤ ꯀꯟꯖꯦꯁꯟ ꯈꯔ ꯂꯩꯕꯅ ꯃꯔꯝ ꯑꯣꯏꯔꯀꯥꯟꯗ ꯁ꯭ꯇꯨꯗꯤꯑꯣ ꯌꯧꯔꯛꯄꯗ ꯃꯇꯝ ꯈꯔ ꯆꯪꯕ, ꯃꯇꯝ ꯆꯪꯕꯗꯨ ꯃꯔꯨꯑꯣꯏꯅ ꯆꯪꯖꯔꯁꯅꯨ, ꯇꯧꯕꯇꯕꯨ ꯃꯇꯝ ꯌꯧꯔꯛꯑꯕꯅꯤꯅ ꯃꯅꯨꯡ ꯍꯨꯠꯅ ꯀꯩꯁꯨ ꯍꯧꯗꯕ ꯌꯥꯗꯦꯅ ꯃꯤꯌꯥꯝꯒꯤꯗꯃꯛꯇ ꯈꯜꯂꯒ ꯍꯧꯖꯕꯅꯤ꯫ ꯑꯍꯨꯝꯁꯨꯕ ꯒꯦꯁ ꯍꯦꯛ ꯂꯥꯛꯄ ꯀꯥꯟꯗ ꯑꯩ ꯑꯗꯨꯝ ꯃꯌꯥꯝ ꯃꯥꯡꯗ ꯏꯟꯇ꯭ꯔꯣꯗ꯭ꯌꯨꯁ ꯇꯧꯖꯒꯦ꯫ ꯇꯥ ꯇꯣꯝꯕꯤ, ꯏꯍꯥꯟ ꯍꯥꯟꯕ ꯀꯣꯏꯁꯟꯁꯦ MLAꯁꯤꯡ ꯌꯥꯁꯤꯟꯅꯔꯣ ꯑꯩꯅ ꯊꯝꯖꯕꯗꯨꯅꯤ, ꯃꯗꯨꯗꯤ ꯀꯨꯏꯅ ꯎꯅꯔꯛꯇꯕ, ꯋꯥꯔꯤ ꯁꯥꯟꯅꯔꯛꯇꯕ, ꯄꯨꯜꯂꯛꯇꯕꯅ ꯃꯔꯝ ꯑꯣꯏꯔꯀꯥꯟꯗ ꯈꯔ ꯈꯔ ꯁꯨꯝ ꯅꯤꯡꯐꯨꯡ ꯇꯧꯅꯕ ꯂꯩꯔꯝꯃꯁꯨ, ꯅꯠꯇ꯭ꯔꯒꯅ MLAꯁꯤꯡ ꯃꯔꯛꯇ ꯄꯥꯎ ꯐꯥꯎꯅꯕ ꯂꯩꯔꯝꯃꯁꯨ, ꯁꯦꯟꯇꯔꯗ ꯂꯩꯉꯥꯛ ꯑꯃ ꯌꯥꯝ ꯆꯥꯎꯅ ꯂꯩꯔꯤꯕꯅꯤꯅ, ꯁꯦꯟꯇꯔꯒꯤ ꯔꯣꯜ ꯍꯥꯏꯔꯛꯄ ꯀꯥꯟꯗ, "ꯍꯦ, ꯂꯥꯛꯑꯣ ꯍꯦ, MLAꯁꯤꯡ ꯃꯌꯥꯝ ꯄꯨꯜꯂꯁꯤ ꯂꯥꯛꯑꯣ, ꯍꯟꯗꯛꯇꯤ ꯀꯨꯏꯔꯦ ꯅꯣꯏ ꯄꯨꯟꯔꯛꯇꯕ, ꯂꯩꯉꯥꯛ ꯂꯩꯍꯟꯔꯛꯄ ꯃꯊꯧ ꯇꯥꯔꯦ, ꯍꯧꯖꯤꯛꯇꯤ ꯁꯥꯟꯇꯤꯔꯣꯝꯗ ꯑꯩꯅ ꯑꯩꯈꯣꯏ ꯆꯪꯁꯤꯜꯂꯦꯅ" ꯀꯃꯤꯠꯃꯦꯟꯗꯤ ꯇꯁꯦꯡꯕꯗꯤ ꯁꯤꯒꯤ ꯀꯩꯅꯣꯁꯤꯗꯤ, ꯋꯥꯍꯩꯁꯤꯃꯗꯤ ꯁꯦꯟꯇꯔꯅ ꯇꯥꯛꯄꯤꯕꯅꯤ, ꯃꯗꯨꯗꯤ ꯃꯅꯤꯄꯨꯔꯁꯦ ꯍꯧꯖꯤꯛꯇꯤ ꯃꯔꯨꯑꯣꯏꯅ ꯏꯔꯥꯡꯒꯤ ꯊꯕꯛꯁꯤꯡꯁꯦ ꯂꯣꯏꯁꯤꯟꯈ꯭ꯔꯦ, ꯑꯗꯨꯅ ꯁꯥꯟꯇꯤꯒꯤ ꯂꯝꯕꯤꯗ ꯇꯞ ꯇꯞ ꯆꯪꯁꯤꯜꯂꯤ ꯍꯥꯏꯔꯒꯗꯤ ꯂꯩꯉꯥꯛ ꯄꯥꯝꯃꯛꯄ, ꯂꯩꯉꯥꯛ ꯂꯩꯍꯟꯅꯤꯡꯉꯛꯄꯁꯤ ꯃꯁꯤ ꯃꯁꯥꯅ ꯇꯥꯕꯅꯤ꯫ MLAꯁꯤꯡ ꯈꯛꯇ ꯅꯠꯇꯦ, MLAꯁꯤꯡꯗꯨ ꯊꯥꯒꯠꯆꯔꯨꯕ ꯄ꯭ꯔꯖꯥ ꯃꯤꯌꯥꯝꯗꯁꯨ ꯄꯥꯝꯃꯛꯀꯗꯣꯏꯅꯤ꯫ ꯇꯥꯃꯣ ꯇꯣꯝꯕꯤ, ꯌꯥꯁꯟꯅꯔꯛꯑꯣ ꯍꯥꯏꯕ ꯋꯥꯍꯩꯁꯦ ꯀꯃꯥꯏꯅ, ꯏꯍꯥꯟ ꯍꯥꯟꯅ ꯀꯃꯥꯏꯅ, ꯐꯥꯏꯅꯦꯜ ꯑꯣꯄꯅꯤꯡꯅ ꯀꯃꯥꯏꯅ ꯊꯝꯕꯤꯅꯤꯡꯉꯤ? ꯁꯥꯔ, ꯑꯩ ꯁꯨꯃꯥꯏꯅ ꯊꯝꯖꯒꯦ꯫ ꯌꯦꯡꯕꯤꯔꯤꯕ ꯄꯨꯝꯅꯃꯛ, ꯉꯁꯤꯒꯤ ꯄꯦꯅꯦꯜ ꯗꯤꯁꯀꯁꯟꯗ ꯐꯝꯃꯤꯟꯅꯔꯤꯕ ꯑꯩ ꯏꯅꯥꯎ ꯄꯨꯝꯅꯃꯛꯄꯨ ꯏꯀꯥꯏ ꯈꯨꯝꯅꯕ ꯎꯠꯆꯔꯤ꯫ ꯌꯥꯝ ꯁꯦꯡꯅ ꯍꯥꯏꯔꯀꯥꯟꯗ ꯍꯧꯖꯤꯛꯁꯤ ꯑꯩꯈꯣꯏ ꯃꯅꯤꯄꯨꯔꯁꯤ ꯋꯥꯕꯗ ꯈꯝ ꯊꯦꯡꯉꯦ꯫ ꯑꯗꯣ ꯋꯥꯕꯗ ꯈꯝ ꯊꯦꯡꯕꯁꯤ ꯑꯋꯥꯠꯄꯅ ꯊꯜꯂꯦ꯫ ꯑꯗꯨꯒ ꯁꯤꯗ ꯍꯦꯟꯅ ꯋꯥꯕꯁꯨ ꯃꯃꯥꯡꯗ ꯃꯌꯥꯝ ꯊꯦꯡꯅꯈꯤ꯫ ꯑꯗꯣ ꯍꯟꯗꯛꯀꯤ ꯑꯋꯥꯕꯁꯤꯅ ꯃꯑꯣꯡ ꯑꯃꯅꯤ꯫ ꯑꯩꯈꯣꯏꯒꯤ ꯑꯣꯅꯔꯦꯕꯜ MLA ꯃꯌꯥꯝꯁꯤꯡꯁꯤ ꯅꯪꯒꯤ ꯐꯦꯕ꯭ꯔꯨꯋꯥꯔꯤꯒꯤ ꯇꯥꯡ 9 ꯑꯗꯨꯒ 10ꯗ ꯇꯧꯈꯤꯕ ꯑꯩꯈꯣꯏꯒꯤ ꯂꯩꯅꯔꯤꯕ ꯆꯔꯛ ꯆꯍꯤꯡꯅꯕꯒꯤ ꯄꯣꯠꯇꯨ, ꯑꯗꯨꯒꯤ ꯄꯣꯠꯇꯨ ꯍꯧꯖꯤꯛ ꯊꯥ 8 ꯁꯨꯖꯜꯂꯛꯑꯕ, ꯊꯥ 6ꯀꯤ ꯃꯇꯨꯡꯗ 6 ꯑꯃ ꯑꯦꯛꯁꯇꯦꯟ ꯇꯧꯕ ꯀꯥꯟꯗ ꯊꯥ 2ꯁꯤ ꯍꯧꯖꯤꯛ ꯊꯣꯏꯗꯣꯛꯅ ꯑꯩꯈꯣꯏꯒꯤ ꯍꯥꯟꯅꯗꯧꯅ ꯌꯨꯝ ꯃꯩ ꯊꯥꯕ, ꯃꯤ ꯍꯥꯠꯅꯕ, ꯑꯗꯒꯤ ꯕꯣꯝ ꯇꯣꯞ, ꯑꯗꯒꯤ ꯅꯪꯒꯤ ꯅꯣꯡꯃꯩ ꯀꯥꯞꯅꯕ, ꯑꯗꯒꯤꯗꯤ ꯃꯤ ꯐꯥ ꯄꯨꯟꯕꯁꯤꯃ ꯈꯤꯇꯪ ꯁꯥꯟꯇꯤ ꯑꯣꯏꯔꯦꯅ, ꯁꯥꯟꯇꯤ ꯍꯧꯔꯦꯅ ꯂꯧꯕ ꯌꯥꯏ꯫ ꯑꯣꯀꯦ꯫ ꯂꯣꯏꯕ ꯅꯠꯇꯕ꯫ ꯑꯗꯨꯒꯤ ꯂꯝꯕꯤ ꯑꯃ ꯎꯔꯛꯄꯁꯤꯗ ꯑꯩꯈꯣꯏꯒꯤ ꯍꯧꯖꯤꯛ ꯂꯩꯔꯤꯕ ꯃꯅꯤꯄꯨꯔꯒꯤ ꯃꯤꯌꯥꯝꯒꯤ ꯑꯄꯥꯝꯕꯁꯦ, ꯃꯅꯤꯄꯨꯔꯒꯤ ꯃꯤꯌꯥꯝꯒꯤ ꯑꯄꯥꯝꯕꯁꯤ ꯃꯁꯤ ꯊꯨꯡꯅꯅꯕ ꯍꯣꯠꯅꯕꯗ MLA ꯃꯌꯥꯝꯁꯤꯡꯁꯤꯁꯨ ꯃꯣꯏꯁꯨ ꯑꯁ ꯑꯩꯈꯣꯏ ꯃꯌꯥꯝꯁꯤ ꯄꯨꯟꯁꯤꯟꯗꯕꯗꯒꯤ ꯁꯤꯒꯤ ꯐꯤꯕꯝꯁꯤꯅ ꯑꯩꯈꯣꯏꯒꯤ ꯁꯦꯟꯇꯔꯅ ꯑꯩꯈꯣꯏꯗ, ꯑꯩꯈꯣꯏ ꯃꯌꯥꯝ ꯄꯨꯟꯁꯤꯟꯗ꯭ꯔꯒꯗꯤ ꯁꯦꯝꯃꯨꯔꯒ ꯑꯃꯨꯛ ꯒꯣꯔꯃꯦꯟ ꯀꯥꯏꯒꯗ꯭ꯔꯥ ꯍꯥꯏꯕꯁꯤ ꯁꯦꯟꯇꯔꯅ ꯈꯟꯕꯁꯦ, ꯃꯁꯤꯒꯤ ꯈꯜꯂꯤꯕ ꯄꯣꯠꯁꯤ ꯈꯟꯗꯅꯅꯕ ꯑꯩꯈꯣꯏ ꯃꯣꯏ ꯃꯌꯥꯝꯁꯤ ꯗꯦꯜꯂꯤꯗ ꯆꯪꯉꯒ ꯑꯃꯨꯛꯇꯪ ꯑꯩꯈꯣꯏꯒꯤ ꯌꯨꯅꯥꯏꯠ ꯑꯣꯏꯔꯦ ꯍꯥꯏꯕꯗꯣ ꯎꯠꯅꯅꯕ ꯃꯣꯏ ꯍꯟꯗꯛ ꯗꯦꯜꯂꯤꯗ ꯃꯊꯪ ꯃꯊꯪ ꯆꯪꯕꯅꯦꯕ꯫ ꯇꯁꯦꯡꯅ ꯒꯚꯔꯟꯃꯦꯟ ꯁꯦꯝꯅꯅꯕꯒꯤ, ꯑꯗꯒꯤ ꯃꯗꯨꯒꯤ ꯄꯣꯂꯤꯁꯤ ꯄ꯭ꯔꯣꯒ꯭ꯔꯥꯝ ꯑꯃꯒꯤ ꯃꯈꯥꯗ ꯃꯣꯏꯕꯨ ꯀꯧꯔꯛꯄ ꯅꯠꯇꯦ ꯍꯥꯏꯔꯤꯕ꯫ ꯑꯗꯣ ꯃꯣꯏ ꯄꯨꯜꯂꯦ꯫ ꯍꯧꯖꯤꯛꯁꯤ ꯄꯨꯜꯂꯦ, ꯑꯗꯣ 29, ꯑꯄꯨꯟꯕꯅ 29 ꯄꯨꯜꯂꯦ, ꯑꯇꯩ ꯑꯇꯩꯗꯨ ꯑꯅꯥ ꯑꯌꯦꯛ ꯂꯩꯕ ꯀꯩꯗꯧꯕ ꯃꯌꯥꯝꯁꯤꯡꯁꯤ ꯂꯩꯔꯒꯁꯨꯀꯣ, 29ꯁꯤ ꯄꯨꯜꯂꯦ, 29ꯁꯤꯒꯤ ꯃꯅꯨꯡꯗ ꯃꯣꯏ ꯇꯔꯨꯛ, ꯑꯩꯈꯣꯏꯒꯤ ꯍꯧꯖꯤꯛꯀꯤ ꯍꯥꯟꯅ ꯂꯩꯕꯤꯔꯝꯕ CM N Biren, ꯑꯗꯩ ꯑꯣꯅꯔꯦꯕꯜ ꯒꯣꯕꯤꯟꯗꯥꯁ ꯀꯣꯟꯊꯧꯖꯝ, ꯑꯗꯒꯤ ꯍꯥꯟꯅ ꯁ꯭ꯄꯤꯀꯔ ꯑꯣꯏꯕꯤꯔꯝꯕ ꯑꯩꯈꯣꯏꯒꯤ ꯑꯣꯅꯔꯦꯕꯜ MLA Khemchand, ꯑꯗꯒꯤ ꯑꯣꯅꯔꯦꯕꯜ ꯁ꯭ꯄꯤꯀꯔ ꯁꯇ꯭ꯌꯕ꯭ꯔꯇ, ꯑꯗꯒꯤꯗꯤ ꯈꯣꯡꯕꯥꯟ ꯇꯥꯕꯝꯒꯤ ꯏꯕꯣꯝꯆꯥ, ꯑꯗꯨꯒ ꯀꯩꯅꯣꯁꯤꯝꯒ ꯑꯩꯈꯣꯏꯒꯤ, ꯃꯥꯏ ꯃꯤꯡꯗꯣ, what is called, ꯑꯗꯨ No problem, ꯃꯤꯡ ꯂꯣꯏ ꯄꯟꯗ꯭ꯔꯁꯨ ꯌꯥꯏ, ꯇꯥꯃꯣ꯫ ꯃꯣꯏ ꯇꯔꯨꯛꯁꯤ BL ꯁꯟꯇꯣꯁꯀ ꯎꯅꯔꯕ ꯃꯇꯨꯡꯗ, BL ꯁꯟꯇꯣꯁꯅ ꯃꯣꯏꯗ ꯍꯥꯏꯔꯛꯏꯁꯤ, ꯑꯩꯈꯣꯏ ꯌꯥꯔꯦ, ꯒꯚꯔꯟꯃꯦꯟ ꯑꯃ ꯑꯩꯈꯣꯏꯒꯤ ꯐꯣꯔꯃꯦꯁꯟ ꯇꯧꯕꯁꯦ, ꯇꯧꯗꯕ ꯕꯤꯍꯥꯔꯒꯤ ꯏꯂꯦꯛꯁꯟꯒꯤ ꯃꯇꯨꯡꯗ ꯒꯚꯔꯟꯃꯦꯟ ꯐꯣꯔꯃꯦꯁꯟ ꯇꯧꯅꯅꯕꯒꯤ ꯑꯣꯏꯅ ꯄꯣꯠꯁꯤ ꯑꯗꯨꯃꯥꯏꯅ ꯄ꯭ꯔꯄꯣꯁ ꯇꯧꯔꯛꯄ ꯀꯥꯟꯗ, ꯃꯅꯤꯄꯨꯔ ꯃꯤꯌꯥꯝꯒꯤ ꯑꯄꯥꯝꯕꯁꯤ ꯌꯥꯔꯤꯈꯣꯏꯗꯤ ꯈꯔ ꯊꯨꯅ ꯒꯚꯔꯟꯃꯦꯟ ꯁꯦꯝꯕ, ꯑꯗꯨꯒ ꯇꯣꯉꯥꯟ ꯇꯣꯉꯥꯟꯕ ꯂꯩꯔꯤꯕ ꯑꯩꯈꯣꯏꯒꯤ ꯊ꯭ꯔꯤ ꯇꯥꯌꯔꯁ ꯏꯂꯦꯛꯁꯟꯁ, ꯒ꯭ꯔꯥꯁꯔꯨꯠꯀꯤ ꯄ꯭ꯔꯙꯥꯟ, ꯖꯤꯂꯥ ꯄꯔꯤꯁꯠ, ꯃ꯭ꯌꯨꯅꯤꯁꯤꯄꯥꯜ ꯑꯦꯟ hill autonomous district council, civil ꯕꯣꯗꯤꯒꯤꯗꯣ ꯄꯥꯡꯊꯣꯛꯅꯕ ꯑꯩꯈꯣꯏꯒꯤ ꯏꯟꯗꯤꯌꯥꯒꯤ ꯀꯣꯟꯁꯇꯤꯇ꯭ꯌꯨꯁꯟꯅ ꯄꯤꯔꯤꯕ ꯏꯂꯦꯛꯁꯟ ꯄꯦꯇꯔꯟꯁꯤꯡꯁꯦ ꯅꯤꯌꯣꯝ ꯆꯨꯝꯅ ꯇꯧꯅꯅꯕ, ꯑꯗꯨꯒ ꯃꯅꯤꯄꯨꯔꯗ ꯍꯧꯖꯤꯛꯁꯤ ꯁꯥꯟꯇꯤ ꯂꯥꯛꯄ ꯍꯧꯔꯦ꯫ ꯂꯥꯛꯄ ꯍꯧꯔꯕꯅꯤꯅ ꯃꯁꯤꯁꯤꯗ ꯂꯥꯛꯀꯗꯧꯔꯤꯕ 2027ꯒꯤ ꯐꯦꯕ꯭ꯔꯨꯋꯥꯔꯤꯗꯁꯨ ꯏꯂꯦꯛꯁꯟ ꯂꯩꯕꯅꯤꯅ, ꯌꯥꯔꯒꯗꯤ ꯑꯩꯈꯣꯏꯁꯤ ꯒꯚꯔꯟꯃꯦꯟ ꯑꯃ ꯁꯦꯝꯍꯧꯔꯒꯗꯤ ꯃꯤꯌꯥꯝꯒꯤ ꯁꯦꯕꯥꯁꯤ ꯈꯤꯇꯪ ꯑꯩꯈꯣꯏꯒꯤ ꯆꯍꯤ 2.5 3ꯒꯤꯀꯣ, 2.5 ꯌꯔꯁ ꯑꯃ ꯀꯣꯔꯣꯅꯥ ꯀꯣꯚꯤꯗꯀꯤ this and date ꯂꯩꯈ꯭ꯔꯦ꯫ Then ꯍꯟꯗꯛ 2 ꯌꯔꯁ, 2 ꯌꯔꯁ 4-5 ꯃꯟꯁ ꯑꯃ ꯂꯩꯔꯦ꯫ ꯑꯗꯨ ꯁꯤꯒꯤ ꯂꯩꯔꯤꯕ ꯄꯣꯠꯁꯤꯗ ꯃꯤꯌꯥꯝꯒꯤ ꯁꯦꯕꯥꯁꯤ ꯇꯧꯍꯧꯗꯕꯁꯤꯅ ꯉꯁꯤꯁꯤ ꯉꯥꯡꯉꯤꯕꯁꯤ, ꯆꯩꯔꯤꯕꯁꯤ, ꯅꯣꯡꯃꯗ MLA ꯑꯃꯅ ꯀꯤꯂꯣ 20-20 ꯆꯥꯔꯕꯅꯦꯕ ꯒꯥꯂꯤꯁꯦ꯫ ꯅꯣꯡꯃꯗ ꯀꯤꯂꯣ 20-20, 30-30 ꯒꯥꯂꯤꯁꯤ ꯆꯥꯔꯤꯕꯅꯦꯕ ꯃꯤꯌꯥꯝꯅ꯫ ꯀꯣꯡꯒ꯭ꯔꯦꯁꯅ ꯆꯩꯔꯤꯕꯁꯤ ꯄꯨꯔꯣꯡ ꯊꯣꯛꯑꯕꯅꯦꯕ꯫ ꯑꯗꯨ ꯀꯣꯡꯒ꯭ꯔꯦꯁꯇ ꯁꯤꯝꯇꯪꯗꯤ ꯑꯩꯅ ꯋꯥꯐꯝ ꯑꯃꯇꯪ ꯊꯝꯅꯤꯡꯉꯤ꯫ ꯃꯔꯝꯗꯤ ꯀꯔꯤꯝꯇ ꯀꯥꯟꯅꯗꯕꯗ ꯆꯤꯟꯒꯥꯏ ꯋꯥ ꯇꯧꯕꯁꯦ ꯃꯁꯤꯅ ꯀꯔꯤꯝꯇ ꯀꯥꯟꯅꯔꯣꯏ꯫ ꯃꯅꯤꯄꯨꯔ ꯃꯥꯡꯍꯟꯕꯗ ꯌꯥꯎꯗꯦ ꯍꯥꯏꯕꯤꯔꯛꯀꯅꯨ꯫ ꯑꯗꯨꯒ BJPꯁꯨ ꯃꯃꯥꯡꯗ ꯃꯥꯡꯍꯟꯈꯤꯕ ꯃꯌꯥꯝꯗꯣ BJPꯅꯁꯨ ꯁꯨꯃꯥꯏꯅ ꯇꯧꯔꯗꯤ ꯃꯅꯤꯄꯨꯔ ꯃꯤꯌꯥꯝ ꯋꯥꯏꯑꯅ ꯈꯤꯇꯪ ꯌꯦꯡꯕꯤꯕ ꯃꯇꯝ ꯑꯣꯏꯔꯦ꯫ ꯍꯧꯖꯤꯛ ꯒꯣꯔꯃꯦꯟꯁꯤ ꯁꯣꯏꯗꯅ ꯐꯣꯔꯃꯦꯁꯟ ꯇꯧꯔꯅꯤ꯫ ꯑꯣꯀꯦ꯫ ꯑꯗꯨꯒ ꯃꯣꯏꯁꯨ ꯌꯨꯅꯥꯏꯠ ꯑꯣꯏꯔꯦ꯫ ꯌꯥꯝ ꯀ꯭ꯂꯤꯌꯥꯔꯅꯤꯀꯣ ꯁꯤꯃ꯫ ꯑꯩꯅ ꯐꯥꯎꯅꯖꯔꯤꯁꯤ ꯉꯁꯥꯏ ꯄꯨꯡ 11 ꯑꯗꯨꯋꯥꯏꯗ ꯐꯥꯎꯅꯕꯅꯤ꯫ ꯑꯦꯔꯣꯄ꯭ꯂꯦꯟꯗ ꯇꯣꯡꯉꯒ ꯀꯥꯈꯠꯂꯒ ꯁꯤꯗ ꯐꯝꯗ꯭ꯔꯤꯉꯩꯗ ꯑꯦꯔꯣꯄ꯭ꯂꯦꯟ ꯃꯊꯛꯇ ꯉꯥꯡꯅꯕ ꯌꯥꯎꯔꯤ꯫ ꯑꯗꯒꯤꯗꯤ ꯁꯤꯗ ꯊꯨꯡꯉꯕ ꯀꯥꯡꯕꯨꯗꯨꯗ ꯍꯪꯕꯗ ꯍꯥꯏꯕ ꯌꯥꯎꯔꯤ꯫ ꯌꯥꯝꯅ ꯆꯞ ꯆꯥꯕ ꯍꯟꯗꯛꯇꯤ ꯑꯩꯈꯣꯏꯒꯤ ꯐꯤꯔꯦꯞ ꯑꯃ ꯁꯦꯟꯇꯔ ꯑꯃꯗꯤ ꯁ꯭ꯇꯦꯠꯀꯤ ꯒꯚꯔꯟꯃꯦꯟ ꯐꯣꯔꯃꯦꯁꯟ ꯇꯧꯕ ꯍꯥꯏꯕꯁꯦ ꯃꯗꯨꯃ ꯂꯩꯔꯦ꯫ ꯑꯗꯨꯒ ꯄꯨꯝꯅꯃꯛꯁꯨ ꯍꯧꯖꯤꯛꯁꯤ ꯚꯥꯞ ꯇꯥꯔꯦ, ꯌꯨꯅꯥꯏꯠ ꯑꯣꯏꯔꯦꯕ꯫ ꯑꯣꯀꯦ, ꯌꯨꯅꯥꯏꯠ ꯑꯣꯏꯔꯦ, ꯇꯥꯃꯣ꯫ ꯄꯥꯏꯒꯦ, ꯌꯨꯅꯥꯏꯠ ꯑꯣꯏꯔꯦ꯫ ꯁꯝꯅ ꯍꯥꯏꯔꯀꯥꯟꯗ ꯍꯥꯏꯔꯛꯏꯗꯤ ꯀꯥꯡꯂꯨꯞ ꯄꯨꯝꯅꯃꯛꯀꯤ MLAꯁꯤꯡ ꯌꯥꯁꯟꯅꯔꯛꯎ ꯍꯥꯏꯕꯅꯤ꯫ ꯁ꯭ꯋꯥꯏꯗ ꯀꯔꯤ ꯋꯥꯐꯝ? ꯃꯁꯤ ꯀꯩꯅꯣꯅꯦ, ꯄꯣꯂꯤꯇꯤꯀꯦꯜ ꯇꯣꯟꯅꯤ꯫ ꯑꯣꯀꯦ꯫ ꯀꯣꯡꯒ꯭ꯔꯦꯁꯀꯤꯗꯤ ꯍꯥꯏꯐꯝ ꯊꯣꯛꯄꯅꯤ ꯁꯤ꯫ ꯀꯣꯡꯒ꯭ꯔꯦꯁ BJPꯒꯤꯅꯤ ꯍꯥꯏꯔꯛꯏꯁꯦ, ꯇꯥꯃꯣ꯫ BJPꯒꯤ ꯑꯥꯗꯩ ꯍꯥꯏꯔꯛꯄꯁꯦ, ꯉꯁꯤꯒꯤ ꯈꯕꯔꯗ ꯔꯤꯄꯣꯔꯠ ꯅꯠꯇꯦ, ꯇꯧꯔꯤꯁꯦ, BJPꯒꯤꯁꯨ, ꯁꯦꯟꯇꯔꯒꯤ ꯂꯨꯆꯤꯡꯕꯁꯤꯡꯅ ꯀꯥꯡꯂꯨꯞ ꯄꯨꯝꯅꯃꯛꯀꯤ MLAꯁꯤꯡ ꯌꯥꯁꯟꯅꯔꯛꯑꯣ ꯍꯥꯏꯕ ꯑꯃ ꯌꯥꯎꯔꯤꯕ, ꯇꯥꯃꯣ꯫ ꯁ꯭ꯋꯥꯏꯗ ꯀꯣꯡꯒ꯭ꯔꯦꯁ ꯑꯃꯨꯛ ꯄꯨꯁꯟꯕꯤꯔꯛꯑꯅꯣꯕ, ꯇꯥꯃꯣ꯫ ꯑꯗꯨꯒꯤ ꯄꯣꯠꯁꯦ ꯑꯩꯅ ꯉꯁꯥꯏꯅ ꯑꯩ ꯊꯝꯖꯈ꯭ꯔꯦꯕ꯫ ꯃꯣꯏ ꯌꯨꯅꯥꯏꯠ ꯑꯣꯏꯔꯦꯁꯤ ꯃꯣꯏ ꯈꯪꯈ꯭ꯔꯦꯕ꯫ ꯗꯤꯜꯂꯤꯗ ꯐꯝꯃꯤꯟꯅꯈ꯭ꯔꯦ, ꯋꯥꯔꯤ ꯁꯥꯈ꯭ꯔꯦ, ꯈꯪꯈ꯭ꯔꯦꯕ꯫ ꯑꯗꯨ ꯍꯧꯖꯤꯛ ꯃꯗꯨꯃꯥꯏꯅ ꯍꯥꯏꯔꯛꯏꯕꯁꯤ ꯀꯔꯤꯒꯨꯝꯕꯗ ꯃꯣꯏꯒꯤ ꯄꯨꯛꯅꯤꯡꯗ, ꯑꯗꯨꯗꯤ ꯑꯩꯈꯣꯏꯒꯤ ꯂꯤꯗꯔ ꯑꯃꯅ ꯑꯩꯈꯣꯏꯒꯤ ꯃꯥꯒꯤ ꯑꯩꯈꯣꯏꯒꯤ ꯃꯈꯥꯗ ꯂꯩꯕꯁꯤꯡꯗ ꯑꯗꯨꯝ ꯍꯥꯏꯐꯝ ꯊꯣꯛꯄ ꯋꯥꯅꯦꯕ꯫ ꯑꯣꯀꯦ, ꯇꯥꯃꯣ, ꯑꯗꯨ ꯑꯣꯏꯔꯗꯤ ꯊꯝꯖꯔꯒꯦ꯫ ꯄꯣꯂꯤꯇꯤꯀꯦꯜ ꯇꯣꯟꯅꯦꯕ꯫ ꯑꯍꯥꯟꯕ ꯔꯥꯎꯟꯒꯤ ꯇꯥꯃꯣ, ꯃꯊꯪ ꯔꯥꯎꯟꯗ ꯂꯥꯛꯆꯔꯒꯦ꯫ ꯌꯥꯝꯅ ꯅꯨꯡꯉꯥꯏꯔꯤ ꯖꯒꯥꯁꯦ ꯍꯧꯖꯤꯛꯁꯦ꯫ ꯃꯔꯨ ꯑꯣꯏꯅ ꯉꯁꯥꯏ ꯍꯥꯏꯖꯕꯗꯨꯅꯦ, ꯑꯍꯨꯝꯁꯨꯕꯒꯤ ꯇ꯭ꯔꯥꯐꯤꯛ ꯀꯟꯖꯦꯁꯟꯗ ꯃꯔꯝ ꯑꯣꯏꯔꯀꯥꯟꯗ ꯊꯨꯡꯕꯗ ꯃꯇꯝ ꯈꯔ ꯆꯪꯕꯗꯨꯅꯤ꯫ ꯑꯍꯨꯝꯁꯨꯕꯒꯤ ꯁꯦ ꯑꯩ ꯃꯌꯥꯝ ꯃꯃꯥꯡꯗ ꯏꯟꯇ꯭ꯔꯣꯗ꯭ꯌꯨꯁ ꯇꯧꯖꯒꯦ꯫ ꯍꯥꯟꯅ ꯁꯨꯝ ꯌꯥꯎ ꯂꯩꯕꯅꯤ, ꯇꯁꯦꯡꯕꯃꯛꯇꯤ, ꯇꯁꯦꯡꯅ ꯏꯟꯇ꯭ꯔꯣꯗ꯭ꯌꯨꯁ ꯇꯧꯔꯨꯕꯒꯤꯗꯤ ꯃꯊꯧꯗꯤ ꯇꯥꯗ꯭ꯔꯕꯅꯤ꯫ ꯁꯛ ꯍꯦꯛ ꯌꯦꯡꯕꯗ ꯑꯗꯨꯝ ꯈꯪꯒꯗꯧꯖꯥꯠꯅꯤ ꯃꯤꯌꯥꯝꯅ꯫ ꯑꯍꯨꯝꯁꯨꯕꯒꯤ ꯁꯤ ꯄ꯭ꯔꯗꯤꯞ ꯐꯥꯟꯖꯧꯕꯝ, ꯑꯦꯗꯤꯇꯔ, IRAPꯅꯤ꯫ ꯑꯩ ꯇꯥꯃꯣ ꯄ꯭ꯔꯗꯤꯞꯄꯨ ꯏꯍꯥꯟ ꯍꯥꯟꯅ ꯑꯩ, ꯑꯩꯈꯣꯏ ꯏꯀꯣꯟ ꯀꯣꯟꯅ ꯍꯥꯏꯇꯥꯏ ꯇꯥꯃꯣ, ꯃꯌꯥꯝꯁꯤ ꯂꯣꯏꯅ welcome ꯇꯧꯊꯣꯛꯈ꯭ꯔꯦ꯫ ꯇꯥꯃꯣ ꯂꯥꯛꯄ ꯈꯔ ꯊꯦꯡꯕꯗꯨꯗ ꯑꯩ ꯇꯥꯃꯣꯕꯨꯁꯨ welcome ꯇꯧꯖꯔꯤ ꯇꯥꯃꯣ꯫ Thank you ꯇꯥꯃꯣ꯫ ꯑꯣꯖꯥ ꯍꯣꯃꯦꯟ, ꯃꯔꯨꯑꯣꯏꯅ ꯇꯥꯃꯣ ꯇꯣꯝꯕꯤꯗꯤ ꯊꯝꯕꯤꯔꯛꯄꯗ ꯑꯩ ꯉꯁꯥꯏ ꯊꯝꯕ ꯀꯣꯏꯁꯟꯗꯣ ꯑꯩ ꯑꯃꯨꯛ ꯔꯤꯄꯤꯠ ꯇꯧꯖꯗ꯭ꯔꯁꯨ, ꯃꯔꯨꯑꯣꯏꯅ ꯉꯁꯤꯒꯤ ꯇꯣꯄꯤꯛ MLAꯁꯤꯡ ꯌꯥꯁꯟꯅꯔꯛꯑꯣ ꯍꯥꯏꯕꯅꯤ꯫ ꯈꯔ ꯁꯥꯡꯅ ꯁ꯭ꯋꯥꯏꯗ ꯑꯃꯨꯛ ꯇꯣꯄꯤꯛꯇꯣ ꯑꯩꯈꯣꯏꯒꯤ ꯊꯥꯔꯛꯄ ꯀꯥꯟ ꯆꯜꯂꯣꯏꯗꯕꯅꯤꯅ, ꯀꯥꯡꯂꯨꯞ ꯈꯨꯗꯤꯡꯃꯛꯀꯤ MLAꯁꯤꯡ ꯌꯥꯁꯟꯅꯔꯛꯑꯣ ꯍꯥꯏꯕꯒꯤ ꯋꯥꯐꯝꯗꯨꯅꯤ ꯇꯥꯃꯣ ꯁꯦꯟꯇꯔꯒꯤ ꯂꯤꯗꯔꯅ ꯊꯝꯕꯤꯔꯛꯄꯁꯦ꯫ ꯃꯔꯨꯑꯣꯏꯅ BL ꯁꯟꯇꯣꯁꯀꯤ ꯋꯥꯐꯝꯗꯨꯅꯤ ꯄꯜꯂꯤꯁꯦ꯫ ꯇꯥ ꯇꯣꯝꯕꯤꯅ ꯍꯥꯏꯕꯅ ꯌꯨꯅꯥꯏꯠ ꯑꯣꯏꯔꯦ ꯍꯥꯏ꯫ ꯁꯝ ꯁꯝꯅ ꯍꯥꯏꯔꯀꯥꯟꯗ ꯌꯨꯅꯥꯏꯠ ꯑꯣꯏꯔꯦ ꯍꯥꯏꯕ ꯀꯥꯟꯗ, ꯌꯨꯅꯥꯏꯠ ꯑꯣꯏꯔꯒꯗꯤ ꯃꯁꯤꯒꯤ ꯀꯥꯡꯂꯨꯞ ꯄꯨꯝꯅꯃꯛꯀꯤ MLAꯁꯤꯡ ꯌꯥꯁꯟꯅꯔꯛꯑꯣ ꯍꯥꯏꯕ ꯋꯥꯐꯝꯁꯦ ꯊꯣꯛꯂꯛꯐꯝ ꯊꯣꯛꯄ꯭ꯔꯥ? ꯄꯨꯟꯗꯕ ꯑꯃꯗꯤ ꯁꯣꯏꯅ ꯂꯩꯔꯝꯃꯅꯤ꯫ ꯃꯥꯏꯀꯩ ꯑꯃꯒꯤ ꯑꯣꯏꯔꯒ ꯃꯥꯏꯀꯩ ꯑꯃꯒꯤ ꯌꯥꯎꯗꯕꯒꯤ ꯐꯤꯕꯝ ꯑꯃ ꯂꯩꯔꯝꯗꯧ ꯃꯥꯜꯂꯦ꯫ ꯑꯗꯨꯗꯨꯅ ꯃꯔꯝ ꯑꯣꯏꯔꯀꯥꯟꯗ ꯀꯥꯡꯂꯨꯞ ꯄꯨꯝꯅꯃꯛꯀꯤ MLAꯁꯤꯡ ꯌꯥꯁꯟꯅꯔꯛꯑꯣ ꯍꯥꯏꯕ ꯋꯥꯐꯝꯁꯦ ꯃꯁꯤꯒꯤ ꯊꯣꯛꯂꯛꯄ ꯃꯥꯜꯂꯦ꯫ Then again, ꯑꯩꯅ ꯍꯪꯖꯅꯤꯡꯕꯅ, ꯌꯥꯁꯤꯟꯅꯔꯛꯑꯣ ꯍꯥꯏꯕ ꯀꯥꯟꯗ ꯆꯍꯤ 2ꯒ ꯈꯔ ꯍꯦꯜꯂꯞꯅ ꯅꯤꯡꯐꯨꯡ ꯅꯤꯡꯐꯨꯡ ꯂꯩꯅꯔꯃꯤꯅ, ꯃꯗꯨꯒꯤ ꯌꯥꯁꯟꯅꯍꯟꯕ, ꯎꯅꯍꯟꯕ, ꯄꯨꯜꯍꯟꯕ ꯍꯥꯏꯔꯀꯥꯟꯗ ꯑꯆꯧꯕ ꯔꯣꯜ ꯑꯃ, ꯁꯦꯟꯇꯔꯒꯤ ꯑꯆꯧꯕ ꯔꯣꯜ ꯑꯃ ꯂꯩꯐꯝ ꯊꯣꯛꯇꯕ꯭ꯔꯥ? ꯂꯧꯐꯝ ꯊꯣꯛꯄ ꯔꯣꯜꯗꯨꯗꯤ ꯂꯧꯗꯕꯗ ꯄꯨꯟꯁꯤꯟꯅꯔꯛꯎ, ꯌꯥꯁꯟꯅꯔꯛꯎ ꯍꯥꯏꯔꯒꯗꯤ ꯑꯣꯖꯥ ꯀꯃꯥꯏꯅ ꯎꯕꯤꯒꯦ ꯁꯤꯅꯤ ꯑꯣꯖꯥ? ꯅꯝꯕꯔ 1, ꯑꯩꯅ ꯑꯍꯥꯟꯕꯗ ꯊꯝꯖꯅꯤꯡꯕꯁꯤ ꯍꯧꯖꯤꯛꯀꯤ BJP ꯑꯃꯁꯨꯡ ꯃꯥꯒꯤ ꯔꯨꯂꯤꯡ ꯑꯂꯥꯌꯟꯁ ꯍꯥꯏꯖꯕ ꯇꯥꯔꯦ꯫ ꯃꯁꯤꯗ ꯃꯩꯇꯩꯈꯩ ꯂꯧꯊꯣꯛꯈ꯭ꯔꯒ ꯃꯩꯇꯩ ꯅꯠꯇꯕꯁꯤ 19 ꯂꯩꯕ ꯃꯥꯜꯂꯤ꯫ ꯑꯃꯗꯤ ꯂꯩꯈꯤꯗ꯭ꯔꯦ ꯑꯩꯈꯣꯏꯒꯤ꯫ ꯑꯗꯣ ꯁꯤ ꯂꯩꯔꯦ꯫ ꯁꯤꯒꯤ ꯃꯅꯨꯡꯁꯤꯗ ꯆꯥꯎꯇꯛꯅ ꯑꯃꯨꯛ ꯂꯩꯗꯣꯔꯤꯕꯁꯤ BJPꯃꯛꯇꯒꯤ ꯍꯥꯏꯖꯕ ꯇꯥꯔꯦ꯫ BJPꯃꯛꯇꯒꯤ ꯇꯣꯉꯥꯟꯕ ꯖꯥꯠ ꯍꯥꯏꯖꯕ ꯇꯥꯔꯦ, ꯃꯩꯇꯩ ꯅꯠꯇꯕꯁꯤ ꯅꯤꯄꯥꯟꯅꯤ꯫ ꯑꯇꯣꯞꯄ ꯀꯥꯡꯂꯨꯞ ꯍꯥꯏꯕꯤꯔꯣ꯫ ꯑꯇꯣꯞꯄ ꯀꯥꯡꯂꯨꯞ꯫ ꯑꯗꯨꯅ ꯁꯤꯒꯤ ꯃꯅꯨꯡꯗ ꯑꯃꯨꯛ ꯑꯩꯈꯣꯏꯅ ꯍꯦꯛ ꯏꯔꯥꯡꯁꯤ ꯍꯧꯔꯛꯄꯗꯒꯤ ꯂꯤꯗꯔ ꯑꯃ ꯊꯣꯛꯂꯛꯄꯗꯧꯅ ꯇꯧꯈꯤꯕꯁꯤ ꯑꯩꯈꯣꯏꯒꯤ ꯄꯥꯎꯂꯦꯟ ꯂꯤꯌꯟꯁꯤꯅꯤ꯫ ꯄꯥꯎꯂꯦꯟ ꯂꯤꯌꯟ ꯍꯥꯎꯀꯤꯞꯁꯤꯅꯤ꯫ ꯑꯗꯨꯒꯤ ꯃꯈꯥ ꯇꯥꯔꯛꯄꯗꯅ ꯉꯁꯥꯏꯒꯤ ꯂꯦꯠꯄꯥꯎ ꯍꯥꯎꯀꯤꯞꯁꯤ ꯃꯥꯒꯤ ꯀꯦꯝꯞꯇ ꯌꯥꯎꯕ꯭ꯔꯥ ꯌꯥꯎꯗꯕ꯭ꯔꯥ, ꯑꯗꯒꯤ ꯕꯨꯟꯖꯥꯒꯤꯡ ꯕꯥꯜꯇꯦꯁꯤ ꯌꯥꯎꯕ꯭ꯔꯥ ꯌꯥꯎꯗꯕ꯭ꯔꯥ, ꯑꯗꯒꯤ ꯑꯩꯈꯣꯏꯒꯤ ꯁꯤꯒꯤ ꯑꯇꯣꯞꯄ ꯍꯥꯏꯖꯕ ꯇꯥꯔꯦ, ꯃꯣꯏ ꯃꯌꯥꯝꯁꯤꯒꯤ ꯃꯔꯛꯇ꯫ ꯑꯗꯣ ꯐꯣꯡꯅ ꯑꯗꯨꯝ ꯎꯕ ꯉꯝꯕꯗꯤ ꯅꯦꯝꯆꯥ ꯀꯤꯞꯒꯦꯟꯁꯤ ꯑꯗꯨꯝ ꯍꯥꯟꯅꯒꯤ ꯁꯔꯀꯥꯔꯁꯤꯒ ꯑꯩꯈꯣꯏꯒꯤ ꯌꯥꯅꯗꯕ ꯐꯨꯔꯨꯞꯀꯤ ꯚꯥꯏꯑꯣꯂꯦꯟꯁꯁꯤꯃ ꯂꯩꯕꯗꯒꯤ ꯈꯤꯇꯪ ꯂꯥꯞꯈꯤꯕ ꯑꯣꯏꯕ ꯇꯥꯔꯕꯁꯨ ꯑꯗꯨꯝ ꯄꯥꯎ ꯂꯩꯅꯕ ꯃꯥꯜꯂꯤ BJP ꯃꯁꯦꯟꯒꯤ ꯑꯣꯏꯅ꯫ ꯑꯗꯣ ꯑꯣꯂꯤꯁꯇꯤ ꯑꯗꯨꯝ ꯑꯣꯂꯤꯁꯅꯤ, ꯁꯤꯗ ꯊꯣꯏꯅ ꯍꯥꯏꯅꯤꯡꯉꯥꯏ ꯂꯩꯇ꯭ꯔꯦ꯫ ꯑꯣꯂꯤꯁꯇꯤ ꯑꯗꯨꯝ ꯂꯩꯒꯅꯤ꯫ ꯑꯗꯨꯗꯒꯤ ꯑꯩꯈꯣꯏꯒꯤ ꯅꯣꯅꯦꯗꯒꯤ ꯀꯥꯕꯤꯔꯛꯈꯤꯕ ꯗꯤꯡꯒꯥꯏꯂꯨꯡ ꯒꯥꯡꯃꯩ ꯍꯥꯏꯖꯕ ꯇꯥꯔꯦ, ꯃꯥꯁꯨ ꯑꯗꯨꯝ ꯄꯨꯟꯅ ꯑꯗꯨꯝ ꯊꯕꯛ ꯇꯧꯃꯤꯟꯅꯕ ꯃꯥꯜꯂꯤ꯫ ꯑꯗꯨꯅ ꯑꯩꯈꯣꯏꯒꯤ ꯕꯨꯡꯖꯥꯒꯤꯟ ꯑꯣꯏꯔꯝꯒꯅꯤ ꯁꯣꯛꯈꯤꯕꯁꯦ, ꯅꯠꯇ꯭ꯔꯣ ꯑꯣꯖꯥ? ꯃꯥꯅꯤ, ꯑꯣꯏꯔꯝꯒꯅꯤ꯫ ꯕꯨꯡꯖꯥꯒꯤꯟꯁꯤꯃ ꯁꯣꯛꯈꯤꯕꯅꯤꯅ ꯅꯨꯡꯉꯥꯏꯇꯕ ꯑꯃ ꯃꯥꯒꯤ ꯑꯗꯨꯝ ꯂꯩꯔꯝꯒꯅꯤꯅ ꯎꯖꯩ꯫ ꯑꯗꯨꯅ ꯉꯁꯥꯏꯒꯤ ꯃꯔꯨ ꯑꯣꯏꯅ ꯁꯤꯒꯤ ꯂꯩꯔꯤꯕ BJP ꯃꯛꯇꯒꯤ ꯍꯥꯏꯖꯕ ꯇꯥꯔꯦ, ꯁꯤꯗ ꯑꯩꯈꯣꯏꯒꯤ ꯑꯍꯨꯝꯁꯦ, ꯃꯔꯨ ꯑꯣꯏꯅ ꯃꯤ ꯑꯍꯨꯝ, ꯉꯁꯥꯏꯒꯤ ꯄꯥꯎꯂꯤꯅꯤꯌꯟ ꯍꯥꯎꯀꯤꯞꯅꯦ, ꯂꯦꯠꯄꯥꯎ ꯍꯥꯎꯀꯤꯞ, ꯑꯗꯩ ꯕꯨꯟꯖꯥꯒꯤꯡꯅꯦ, ꯑꯗꯒꯤ ꯂꯦꯖꯃꯥꯡ ꯍꯥꯎꯀꯤꯞ, ꯃꯈꯣꯏꯁꯤ ꯍꯧꯖꯤꯛ ꯐꯥꯎꯕꯗ ꯂꯩꯔꯤꯕ ꯃꯈꯣꯏꯒꯤ ꯄ꯭ꯔꯦꯁꯔ ꯃꯌꯥꯝ ꯍꯥꯏꯖꯕ ꯇꯥꯔꯦ꯫ ꯍꯣꯏ, ꯍꯣꯏ꯫ ꯗꯦꯜꯂꯤꯗꯁꯨ ꯍꯦꯛ ꯀꯧꯔꯕꯁꯨ, ꯃꯌꯥꯝ ꯐꯨꯔꯨꯞꯀꯤ ꯄꯨꯟꯕ ꯑꯃ ꯂꯩꯔꯕꯁꯨ, ꯃꯤꯇꯤꯡ ꯀꯧꯕ ꯇꯥꯔꯕꯁꯨ, ꯑꯗꯨꯝ ꯃꯈꯣꯏꯒꯤ ꯅꯍꯥꯔꯣꯟꯁꯤꯡꯅ ꯄꯤꯕ ꯄ꯭ꯔꯦꯁꯔ ꯃꯌꯥꯝ ꯑꯃ ꯂꯩꯕ ꯈꯣꯠꯄꯅꯤꯅ, ꯃꯈꯣꯏꯁꯤ ꯄꯨꯟꯁꯤꯟꯅꯤꯡꯕ, ꯑꯗꯨꯒ ꯄꯣꯄꯨꯂꯔ ꯒꯚꯔꯟꯃꯦꯟ ꯑꯃ ꯂꯩꯕꯒꯤ ꯃꯗꯨꯒꯤ ꯇꯁꯦꯡꯕ ꯃꯍꯥꯎ ꯑꯃ ꯂꯧꯖꯒꯗꯕꯁꯨ ꯐꯅ ꯌꯥꯝꯅ ꯄꯥꯝꯃꯝꯕꯁꯨ ꯄ꯭ꯔꯦꯁꯔꯁꯤ ꯂꯩꯔꯝꯒꯗꯕ ꯃꯥꯜꯂꯦ꯫ ꯍꯣꯏ꯫ ꯑꯗꯨꯗꯅꯤ ꯑꯩꯅ ꯑꯣꯖꯥꯒꯤ ꯀꯣꯏꯁꯟꯗꯨ ꯌꯥꯝꯅ ꯆꯨꯝꯃꯦꯅ ꯎꯖꯔꯤꯕꯁꯦ꯫ ꯉꯁꯥꯏ ꯁꯣꯝꯗꯗꯤ ꯈꯟꯅꯕ ꯑꯉꯥꯡ ꯑꯅꯤ ꯇꯥꯏꯁꯟꯅꯧ ꯍꯥꯏꯕꯁꯤꯗꯤ ꯃꯇꯝꯁꯤ ꯆꯪꯒꯗꯕ ꯑꯗꯨꯝ ꯆꯪꯁꯨ ꯆꯪꯒꯜꯂꯦ ꯍꯥꯏꯖꯕ ꯇꯥꯔꯦ꯫ ꯀꯅꯥꯒꯨꯝꯕ ꯊꯔꯗ ꯄꯥꯔꯇꯤ ꯑꯃꯅ, "ꯍꯦ, ꯌꯥꯗꯦ, ꯅꯣꯏ ꯐꯝꯃꯤꯟꯅꯧ, ꯅꯣꯏ ꯐꯝꯃꯤꯟꯅꯔꯒ ꯊꯣꯛꯈꯤꯕꯗꯨ ꯊꯣꯛꯈ꯭ꯔꯦꯕꯨ" ꯍꯥꯏꯔꯕꯁꯨ, ꯑꯃꯨꯛ ꯍꯟꯅ ꯊꯣꯛꯇꯅꯕ ꯍꯣꯠꯅꯧꯕꯨ ꯍꯥꯏꯔꯕꯁꯨ, ꯑꯗꯨꯛ ꯌꯥꯝꯅ ꯑꯦꯝꯕꯤꯁꯤꯌꯁꯁꯨ ꯑꯣꯏꯅꯒꯅꯨ, ꯒꯚꯔꯅꯦꯟꯁꯇ ꯍꯥꯟꯅ ꯃꯥꯏ ꯑꯣꯟꯁꯤꯜꯂꯨꯕꯨ ꯍꯥꯏꯔꯕꯁꯨ, ꯑꯩꯈꯣꯏꯒꯤ ꯋꯥꯇꯦꯝꯅꯕ ꯅꯠꯇ꯭ꯔꯒꯅ ꯃꯈꯣꯏꯁꯦ ꯋꯥꯔꯛꯄꯤꯅꯕ, ꯃꯁꯤꯒꯤ ꯃꯊꯧꯁꯤ ꯇꯁꯦꯡꯅ ꯑꯩꯈꯣꯏꯗꯤ ꯄ꯭ꯔꯖꯥ ꯑꯃ ꯑꯣꯏꯅ BJPꯒꯤ ꯁꯦꯟꯇ꯭ꯔꯦꯜ ꯂꯤꯗꯔꯁꯤꯞꯇ ꯄꯥꯏꯈꯠꯍꯟꯖꯍꯟꯅꯤꯡꯕꯅꯦ꯫ ꯌꯦꯁ, ꯄꯥꯏꯈꯠꯐꯝꯁꯨ ꯊꯣꯛꯄ꯭ꯔꯥ ꯍꯥꯏꯅ ꯈꯜꯂꯤ꯫ ꯄꯥꯏꯈꯠꯍꯟꯅꯤꯡꯕꯁꯨ ꯑꯃꯅꯤ, ꯃꯥꯅꯤ꯫ ꯄꯥꯏꯈꯠꯐꯝꯁꯨ ꯊꯣꯛꯄ꯭ꯔꯥ ꯁꯤꯅꯤ, ꯏꯁꯝ ꯊꯣꯛꯄ꯭ꯔꯥ? ꯁꯝꯅ ꯍꯥꯏꯔꯀꯥꯟꯗ꯫ ꯌꯦꯁ꯫ ꯊꯣꯛꯁꯨ ꯊꯣꯛꯏ ꯁꯤꯅꯤ꯫ ꯑꯗꯨꯗꯅꯤ ꯁꯤꯒꯤ ꯍꯟꯗꯛ ꯁ꯭ꯔꯤ BL ꯁꯟꯇꯣꯁꯀꯤ ꯃꯥꯅ ꯍꯥꯏꯔꯛꯏꯕ, "ꯅꯣꯏ ꯃꯌꯥꯝ ꯍꯥꯟꯅ ꯌꯥꯁꯟꯅꯔꯒ ꯂꯥꯛꯎ, ꯑꯗꯨꯒ ꯁꯔꯀꯥꯔ ꯑꯗꯨꯗꯤ ꯕꯤꯍꯥꯔꯒꯤ ꯏꯂꯦꯛꯁꯟ ꯂꯣꯏꯔꯒ ꯐꯣꯡꯕꯗꯨꯗꯤ ꯑꯔꯥꯏꯕꯅꯤ, ꯑꯗꯨꯝ ꯐꯣꯡꯗꯧ ꯂꯩꯔꯕꯅꯤ, ꯁꯔꯀꯥꯔ ꯁꯦꯝꯗꯧ ꯂꯩꯔꯕꯅꯤ, ꯑꯗꯨꯒ ꯅꯣꯏ ꯃꯁꯦꯟ ꯌꯥꯁꯟꯅꯧ" ꯍꯥꯏꯕ ꯀꯥꯟꯁꯤꯗꯗꯤ ꯀꯅꯥꯅ ꯃꯗꯨꯒꯤ ꯑꯥꯏꯁ ꯕ꯭ꯔꯦꯀꯔ ꯑꯅ ꯑꯩꯈꯣꯏꯒꯤ ꯌꯥꯝꯅ ꯏꯪꯗꯅ ꯐ꯭ꯔꯣꯖꯟ ꯇꯧꯔꯒ ꯂꯩꯈꯤꯕꯗꯨ ꯀꯅꯥꯅ ꯊꯨꯒꯥꯏꯕꯤꯗꯣꯏꯅꯣ ꯍꯥꯏꯕꯁꯤꯒꯤ ꯑꯆꯧꯕꯅꯦꯕ꯫ ꯑꯗ ꯁ꯭ꯇꯦꯠꯀꯤ BJPꯒꯤ ꯄꯥꯔꯇꯤ ꯑꯃ ꯑꯣꯏꯕꯒꯤ ꯃꯈꯣꯏꯒꯤ ꯃꯊꯧꯁꯨ ꯇꯧꯕꯤꯔꯤꯕ꯭ꯔꯥ ꯍꯥꯏꯕꯅꯦꯕ꯫ ꯐꯣꯔꯒꯦꯠ ꯑꯕꯥꯎꯠ ꯉꯁꯥꯏꯒꯤ MLA representative ꯑꯣꯏꯅ ꯀꯥꯔꯛꯏꯕ ꯃꯈꯣꯏ ꯃꯌꯥꯝꯁꯤ ꯑꯃ ꯂꯩꯔꯦ꯫ ꯑꯗꯨꯕꯨ ꯃꯔꯨꯑꯣꯏꯕ ꯃꯇꯥꯡꯗꯗꯤ ꯄꯥꯔꯇꯤ ꯑꯃ ꯑꯣꯏꯕꯒꯤ ꯃꯥꯒꯤ ꯄꯥꯔꯇꯤꯒꯤ ꯀꯃꯥꯟ, ꯅꯣꯏ ꯁꯤ ꯇꯧꯗꯕ ꯌꯥꯗꯦ ꯍꯥꯏꯕꯗꯨ ꯑꯩꯈꯣꯏꯗꯤ BJPꯒꯤ ꯁ꯭ꯇꯦꯠ ꯌꯨꯅꯤꯠꯇꯩꯁꯨ ꯊꯣꯛꯍꯟꯅꯤꯡꯉꯦꯕ꯫ ꯊꯣꯛꯐꯝꯁꯨ ꯊꯣꯛꯄ꯭ꯔꯅ ꯈꯜꯂꯦ꯫ ꯃꯣꯏꯒꯤ ꯃꯣꯔꯦꯜ ꯔꯦꯁꯄꯣꯟꯁꯤꯕꯤꯂꯤꯇꯤꯅꯤ ꯍꯧꯖꯤꯛꯇꯤ꯫ ꯑꯁꯨꯛ ꯀꯨꯏꯅ ꯂꯩꯔꯦ꯫ ꯈ꯭ꯋꯥꯏꯗꯒꯤ ꯍꯧꯖꯤꯛ ꯅꯨꯡꯉꯥꯏꯇꯕꯁꯤ ꯂꯝꯕꯤ ꯆꯠꯄꯁꯤꯅꯤ꯫ ꯑꯩꯈꯣꯏꯗ ꯑꯇꯩ ꯑꯇꯩ ꯑꯋꯥꯕ ꯃꯌꯥꯝ ꯇꯥꯃꯣꯅ ꯊꯝꯕꯤꯈꯤꯕ ꯃꯌꯥꯝꯗꯣ ꯂꯣꯏ ꯆꯨꯝꯃꯤ꯫ ꯍꯧꯖꯤꯛꯁꯤ ꯂꯝꯕꯤꯁꯤꯗ ꯆꯠꯀꯅꯤ, ꯀꯃꯥꯏꯅ ꯇꯧꯅꯤ ꯈꯟꯕꯁꯤꯗ ꯑꯩꯈꯣꯏ ꯌꯥꯝꯅ ꯋꯥꯖꯔꯦꯕ꯫ ꯎꯐꯨꯜꯋꯣ, ꯑꯗꯩ ꯂꯩꯈꯣꯝꯋꯣ, ꯑꯦꯛꯁꯤꯗꯦꯟꯠꯅꯒ ꯊꯣꯛꯏꯕ ꯃꯌꯥꯝꯁꯤ, ꯑꯗꯨꯒꯨꯝꯕꯗꯨ ꯈꯤꯇꯪ ꯈꯨꯗꯝ ꯑꯣꯏꯅ꯫ ꯑꯗꯨ ꯅꯠꯇꯕꯗ ꯍꯦꯟꯅ ꯂꯨꯕ, ꯇꯥꯃꯣꯅ ꯊꯝꯕꯤꯈꯤꯕ ꯏꯟꯇꯔꯅꯦꯜꯂꯤ ꯗꯤꯁꯄ꯭ꯂꯦꯁ ꯇꯧꯔꯕ ꯃꯌꯨꯝ ꯂꯩꯖꯗꯕ ꯃꯌꯥꯝꯒꯤ, ꯑꯗꯨꯅ ꯑꯆꯧ ꯑꯆꯧꯕ ꯄꯣꯂꯤꯇꯤꯀꯦꯜꯅꯤ꯫ ꯃꯃꯥꯡꯗꯁꯨ ꯇꯥꯃꯣꯅ ꯊꯝꯕꯤꯈ꯭ꯔꯦ, ꯑꯗꯨꯒꯨꯝꯕꯗꯤ ꯈꯤꯇꯪ ꯃꯇꯝꯁꯨ ꯆꯪꯒꯅꯤ ꯍꯜꯂꯛꯍꯟꯕꯗ꯫ ꯑꯗꯨ ꯅꯠꯇꯕ ꯏꯃꯤꯗꯤꯌꯦꯠ ꯑꯣꯏꯕ ꯉꯁꯥꯏꯒꯤ ꯈꯨꯠꯂꯥꯏ ꯊꯥꯅꯗꯗꯅ ꯈꯟꯅꯗꯅ ꯂꯩꯔꯕ ꯀꯥꯟꯁꯤꯗ ꯁꯔꯀꯥꯔ ꯑꯃ ꯄꯥꯟꯕꯒꯤ ꯒꯕꯔꯅꯦꯟꯁꯇꯨꯒꯤ ꯃꯍꯥꯎꯁꯨ ꯑꯩꯈꯣꯏ ꯄ꯭ꯔꯖꯥ ꯑꯃ ꯑꯣꯏꯅ ꯐꯪꯖꯅꯤꯡꯉꯦꯕ꯫ ꯃꯗꯨꯗꯅꯤ ꯐꯅ ꯌꯥꯝꯅ ꯃꯣꯏ ꯃꯌꯥꯝꯁꯤ ꯅꯨꯡꯁꯤꯒꯦꯔꯥ ꯅꯨꯡꯁꯤꯔꯣꯏꯔꯥ, ꯅꯈꯣꯏꯗ ꯌꯥꯁꯤꯟꯅꯕꯤꯔꯣ, ꯑꯗꯨꯒ ꯄꯣꯄꯨꯂꯔ ꯒꯚꯔꯟꯃꯦꯟ ꯑꯃ ꯁꯦꯝꯕꯤꯔꯣ ꯍꯥꯏꯕꯗꯨꯅꯦꯕ꯫ ꯑꯗꯨꯗ ꯑꯩꯅ ꯈꯟꯕꯗ ꯑꯩꯈꯣꯏꯒꯤ ꯁꯣꯝꯗꯒꯤ ꯆꯠꯄꯤꯔꯨꯔꯤꯕ MLA ꯃꯌꯥꯝꯅꯁꯨ ꯀꯔꯤ ꯊꯝꯕꯤꯔꯝꯕꯅꯣꯗꯤ ꯈꯪꯖꯗ꯭ꯔꯦ꯫ ꯈꯕꯔꯗ ꯃꯆꯦꯠ ꯑꯃꯈꯛ ꯌꯥꯎꯕ, ꯑꯗꯨꯒ ꯑꯇꯣꯞꯄ ꯑꯃꯅ ꯅꯣꯔꯠ ꯏꯁ ꯇꯥꯏꯝꯁꯇ ꯌꯥꯎꯕꯅꯤꯅ ꯌꯥꯝꯅ ꯁꯥꯡꯅꯁꯨ ꯌꯥꯎꯗ꯭ꯔꯦꯕ ꯃꯅꯨꯡꯒꯤ ꯑꯀꯨꯞꯄ ꯋꯥꯔꯣꯜ ꯃꯌꯥꯝꯗꯤ꯫ ꯑꯗꯨꯅ ꯍꯧꯖꯤꯛꯁꯤ ꯀꯃꯥꯏꯅ ꯃꯈꯣꯏ ꯄꯨꯟꯁꯤꯟꯗꯣꯏꯅꯣ ꯍꯥꯏꯕ ꯀꯥꯟꯁꯤꯗ ꯑꯩꯅ ꯉꯁꯥꯏ ꯄꯟꯖꯈꯤꯕ ꯃꯤ ꯈꯔꯁꯤ ꯀꯅꯥꯅ ꯑꯃꯨꯛ ꯊꯦꯝꯃꯒ ꯇꯞꯊꯍꯟꯗꯣꯏꯅꯣ? ꯑꯗꯒꯤ ꯃꯈꯣꯏꯅꯁꯨ ꯑꯃꯨꯛ ꯃꯈꯣꯏꯒꯤ ꯃꯤꯁꯤꯡ, ꯈꯨꯠꯂꯥꯏ ꯄꯥꯏꯕꯁꯤꯡ, ꯃꯈꯣꯏꯗ ꯑꯃꯨꯛ ꯀꯃꯥꯏꯅ ꯊꯦꯝꯗꯣꯏꯅꯣ ꯍꯥꯏꯕꯁꯤꯒꯤ ꯑꯔꯨꯕ ꯑꯃ ꯂꯩꯔꯤꯑꯕ꯫ ꯌꯦꯁ꯫ ꯃꯗꯨꯗꯅꯤ꯫ ꯑꯔꯨꯕ ꯑꯃ ꯂꯩꯔꯤ, ꯑꯔꯨꯕ ꯂꯩꯕꯗꯣ ꯑꯔꯨꯕ ꯂꯩꯔꯤ꯫ ꯑꯗꯨꯋꯥꯏꯗꯨꯗꯅꯤ ꯁꯦꯟꯇꯔ ꯂꯤꯗꯔꯒꯤ ꯃꯥꯅꯤ꯫ ꯃꯔꯨꯑꯣꯏꯅ ꯃꯈꯣꯏ ꯆꯪꯁꯤꯟꯕꯤꯔꯣ ꯍꯥꯏꯕ꯫ ꯄꯥꯔꯇꯤ ꯍꯥꯏꯕꯤꯕ꯫ ꯃꯥꯅꯤ꯫ ꯊꯥꯔꯠ ꯄꯥꯔꯇꯤꯁꯦ ꯃꯔꯨꯑꯣꯏꯅ ꯃꯦꯟ ꯄꯥꯔꯇꯤꯗꯨꯅꯤ ꯁꯦꯟꯇꯔ ꯂꯤꯗꯔꯒꯤ ꯑꯆꯧꯕ ꯔꯣꯜ ꯑꯃ ꯂꯩꯗꯧ ꯃꯥꯜꯂꯤ꯫ ꯁꯦꯟꯇꯔ ꯂꯤꯗꯔꯗꯨꯅ ꯆꯠꯂꯨꯕ MLAꯁꯤꯡꯗꯨꯗ ꯀꯥꯡꯂꯨꯞ ꯄꯨꯝꯅꯃꯛꯀꯤ MLAꯁꯤꯡ ꯍꯥꯟꯅ ꯌꯥꯁꯟꯅꯔꯛꯎ ꯍꯥꯏꯕꯗꯣ, ꯃꯗꯨ ꯍꯥꯏꯒꯗꯧ ꯃꯍꯨꯠꯇ ꯄꯨꯟꯁꯤꯟꯅꯅꯕꯒꯤ ꯐꯣꯔꯃꯨꯂꯥꯗꯨ ꯄꯨꯊꯣꯛꯐꯝ ꯊꯣꯛꯄ꯭ꯔꯥ ꯁꯤꯅꯤ ꯁꯦꯟꯇꯔ ꯑꯣꯖꯥ꯫ ꯑꯦꯛꯖꯦꯛꯂꯤ, ꯃꯥꯅꯤ, ꯃꯥꯅꯤ, ꯑꯗꯨꯃꯛ꯫ ꯇꯥꯃꯣ ꯄ꯭ꯔꯗꯤꯞ, ꯌꯦꯁ, ꯉꯁꯤꯒꯤ ꯇꯣꯄꯤꯛꯁꯤꯒꯤ ꯑꯣꯄꯅꯤꯡ ꯔꯤꯃꯥꯔꯛꯁ MLAꯁꯤꯡ ꯌꯥꯁꯤꯟꯅꯔꯣ ꯍꯥꯏꯕꯅꯤ꯫ ꯇꯥꯃꯣ, ꯑꯩꯅ ꯊꯝꯖꯅꯤꯡꯉꯤꯅ ꯌꯥꯁꯤꯟꯅꯔꯣ, ꯀꯥꯡꯂꯨꯞ ꯈꯨꯗꯤꯡꯃꯛꯀꯤ MLAꯁꯤꯡ ꯍꯥꯟꯅ ꯌꯥꯁꯤꯟꯅꯔꯣ ꯍꯥꯏꯕ ꯋꯥꯐꯝꯁꯦ ꯁꯦꯟꯇꯔ ꯂꯤꯗꯔꯅ ꯍꯥꯏꯔꯛꯄꯁꯦ ꯑꯩꯗꯤ ꯈꯤꯇꯪ ꯉꯛꯅ ꯊꯣꯛꯏ, ꯇꯥꯃꯣ꯫ ꯃꯔꯝꯗꯤ ꯑꯗꯨꯒꯤ ꯏꯅꯤꯁꯤꯌꯦꯇꯤꯞꯇꯨꯗꯤ ꯁꯦꯟꯇꯔ ꯂꯤꯗꯔꯅ BJPꯒꯤ ꯂꯧꯐꯝ ꯊꯣꯛꯄ꯭ꯔꯥ ꯁꯤꯅꯦꯕ꯫ ꯑꯅꯤꯁꯦ ꯀꯨꯏꯅ ꯈꯥꯏꯕꯨꯡ ꯈꯥꯏꯕꯨꯡ ꯇꯥꯔꯨꯕ, ꯄꯨꯟꯅꯤꯡꯕ, ꯋꯥꯔꯤ ꯁꯥꯅꯤꯡꯕ, ꯈꯨꯠ ꯁꯣꯛꯅꯅꯤꯡꯕ ꯂꯩꯔꯁꯨ ꯉꯝꯗꯅ, ꯇꯥꯃꯣ, ꯂꯩꯔꯛꯄꯅꯦ, ꯍꯥꯏꯗꯤ ꯍꯧꯗꯣꯛꯄ ꯉꯝꯗꯕ ꯍꯥꯏꯇꯥꯔꯦ, ꯇꯥꯃꯣ꯫ ꯑꯗꯨꯒꯤ ꯋꯥꯍꯧꯗꯣꯛꯇꯨ ꯁꯦꯟꯇꯔꯅ ꯃꯗꯨꯒꯤ ꯔꯣꯜꯗꯨ ꯂꯧꯒꯗ꯭ꯔꯥ ꯍꯥꯏꯔꯒ ꯁꯦꯟꯇꯔꯅ ꯑꯃꯨꯛ ꯆꯠꯂꯨꯕ MLAꯁꯤꯡꯗ ꯀꯥꯡꯂꯨꯞ ꯈꯨꯗꯤꯡꯃꯛꯀꯤ MLA ꯌꯥꯁꯤꯟꯅꯔꯛꯑꯣ ꯍꯥꯏꯁꯦ, ꯇꯥꯃꯣ, ꯀꯃꯥꯏꯅ ꯔꯤꯗ ꯇꯧꯒꯦ ꯁꯤꯅꯤ, ꯇꯥꯃꯣ? ꯁꯤꯒꯤꯁꯤ ꯌꯥꯝꯅ ꯇꯨ ꯋꯦ ꯀꯩꯅꯣ ꯍꯥꯏꯇꯥꯔꯦ, ꯊꯥꯡ ꯃꯅꯤꯡ ꯃꯃꯥꯡ ꯃꯌꯥ ꯄꯥꯟꯕꯒꯤ ꯇꯥꯏꯞꯇꯅꯤ ꯇꯁꯦꯡꯅ꯫ ꯑꯩꯈꯣꯏ ꯗꯕꯜ ꯑꯦꯖꯦꯗ ꯁꯣꯔꯗ꯫ ꯗꯕꯜ ꯑꯦꯖꯦꯗ ꯁꯣꯔꯗꯀꯤ ꯃꯑꯣꯡꯅꯦ ꯇꯧꯔꯤꯁꯦ꯫ ꯑꯩꯈꯣꯏꯅ MLA ꯃꯌꯥꯝꯁꯨ ꯀꯩꯗꯧ ꯉꯝꯃꯣꯏꯗꯣꯏꯅꯣ? ꯃꯣꯏ ꯄꯨꯟꯃꯤꯟꯅꯔꯒ ꯍꯧꯖꯤꯛ ꯄꯨꯟ ꯉꯝꯃꯣꯏꯗꯣ ꯍꯥꯏꯕ ꯂꯩ꯫ ꯑꯗ ꯈꯠꯅꯔꯤꯕꯅꯤꯅ ꯁꯦꯟꯇꯔꯒꯤꯗꯤ ꯀꯩꯗꯧꯕꯩ ꯇꯧꯗ꯭ꯔꯤꯅꯣ ꯍꯥꯏꯕ ꯑꯅꯤꯃꯛꯁꯤ ꯑꯗꯨꯝ ꯌꯥꯕ ꯍꯥꯏꯇꯥꯔꯦꯅꯦ꯫ ꯑꯗ ꯁꯤꯒꯤꯁꯤꯗ ꯑꯩꯈꯣꯏ MLA ꯃꯁꯦꯟꯁꯨ ꯑꯩ ꯑꯗꯨꯝ ꯄꯥꯎꯁꯨ ꯑꯗꯨꯝ ꯀꯩꯅꯣ ꯐꯥꯎꯅ ꯌꯥꯝ ꯀꯟꯅ ꯃꯣꯏ ꯃꯁꯦꯟꯗꯤ ꯈꯠꯅꯔꯝꯗꯧ ꯃꯥꯟꯗꯦ ꯑꯩꯅ ꯎꯕꯗꯕ꯫ ꯑꯩꯈꯣꯏꯒꯤ ꯉꯁꯥꯏꯒꯤ ꯒ꯭ꯔꯥꯎꯟꯁꯤꯗ ꯂꯩꯔꯤꯕ ꯌꯦꯛꯅꯈꯤꯕ ꯃꯌꯥꯝꯁꯤꯅ ꯃꯣꯏꯁꯨ ꯑꯗꯨꯒꯤ ꯕꯦꯁꯤꯁꯇ ꯚꯣꯠ ꯀꯥꯔꯛꯄꯅꯤꯅ ꯄꯣꯄꯨꯂꯔ ꯒꯚꯔꯟꯃꯦꯟꯠꯀꯤ ꯍꯧꯅꯕꯤꯁꯦ꯫ ꯄꯣꯄꯨꯂꯔ ꯒꯚꯔꯟꯃꯦꯟꯠ ꯅꯠꯇꯅ ꯑꯩꯈꯣꯏ PRꯒꯤ ꯇꯥꯏꯞꯇ ꯑꯩꯈꯣꯏꯁꯤ ꯅꯣꯃꯤꯅꯦꯠ ꯇꯧꯕꯅꯤꯒ ꯍꯥꯏꯔꯝꯃꯒꯗꯤ ꯁꯤꯒꯤ ꯄꯣꯠꯁꯤ ꯌꯥꯝ ꯄ꯭ꯔꯦꯁꯔꯁꯨ ꯂꯩꯔꯣꯏꯗꯧꯕ꯫ ꯑꯗꯣ ꯃꯈꯥꯗ ꯒ꯭ꯔꯥꯎꯟꯗꯒꯤ ꯃꯊꯪ ꯚꯣꯠ ꯀꯥꯕꯒꯤ ꯑꯗꯨꯒ ꯃꯥꯒꯤ ꯏꯂꯦꯛꯇꯣꯔꯦꯠꯅ ꯀꯔꯤ ꯍꯥꯏꯔꯒꯦ ꯍꯥꯏꯁꯤ ꯌꯦꯡꯉꯒ ꯇꯧꯔꯛꯄꯅꯤꯅ ꯉꯝꯗꯕ, ꯃꯈꯥꯒꯤ ꯁꯤꯆꯨꯋꯦꯁꯟꯁꯤ ꯐꯠꯇ꯭ꯔꯀꯥꯟꯁꯤꯗ ꯃꯣꯏꯁꯨ ꯑꯗꯨꯝ ꯍꯦꯛ ꯍꯥꯏ ꯉꯝꯗꯕ꯫ ꯑꯗꯨꯒ MLA ꯃꯁꯦꯟꯗꯗꯤ ꯑꯩ ꯌꯥꯝ ꯀꯟꯅ ꯀꯥ ꯍꯦꯟꯅ ꯌꯦꯛꯅꯔꯝꯗꯧꯁꯨ ꯃꯥꯟꯗꯦ꯫ ꯑꯩꯅ ꯇꯥꯕ ꯐꯪꯕ ꯄꯥꯎꯗꯁꯨ ꯑꯗꯨꯝ ꯄꯥꯎ ꯑꯗꯨꯝ ꯐꯥꯎꯅꯕ ꯃꯁꯦꯟꯁꯨ ꯂꯩꯒ ꯍꯥꯏꯕꯁꯨ ꯍꯥꯏ꯫ ꯑꯗꯨꯒ ꯉꯁꯥꯏꯒꯤ ꯍꯥꯏꯔꯤꯕ ꯈꯔ ꯆꯣꯡꯊꯣꯛꯇꯅ ꯌꯥꯝꯅ ꯚꯣꯀꯦꯜ ꯑꯣꯏꯅ ꯁꯤꯗꯩꯁꯤꯗ ꯄꯣꯄꯨꯂꯤꯖꯝꯁꯤ ꯁꯤꯖꯤꯟꯅꯔꯒ ꯃꯥꯒꯤ ꯄꯣꯄꯨꯂꯥꯔꯤꯇꯤ ꯇꯥꯜꯍꯧꯕ ꯀꯥꯡꯕꯨ ꯈꯔ ꯅꯠꯇꯅ ꯑꯌꯥꯝꯕꯗꯤ ꯇꯨꯃꯤꯟ ꯂꯩꯕꯅ ꯑꯌꯥꯝꯕꯅꯦ꯫ ꯀꯨꯀꯤꯒꯤꯁꯨ ꯑꯗꯨꯒ ꯃꯩꯇꯩꯒꯤꯁꯨ ꯑꯗꯨꯝ ꯁꯤꯗ ꯂꯩꯅꯩꯁꯤꯗꯕ꯫ ꯑꯗꯨꯅ ꯑꯩꯗꯤ ꯁꯤꯒꯤꯁꯤꯗꯁꯨ ꯉꯁꯥꯏꯒꯤ ꯍꯥꯏꯁꯤ ꯑꯗꯨꯝ ꯍꯥꯟꯅꯒꯤ ꯂꯩꯅꯕ ꯃꯔꯤꯗꯨ ꯈꯤꯇꯪ ꯁ꯭ꯇ꯭ꯔꯦꯟ ꯂꯩꯕ ꯍꯥꯏꯗꯤ ꯍꯧꯖꯤꯛ ꯍꯥꯏ ꯊꯣꯛꯇꯅ ꯆꯪꯃꯤꯟꯅ ꯌꯥꯗꯕ, ꯐꯝꯃꯤꯟꯅ ꯌꯥꯗꯕꯒꯤ ꯄꯣꯠꯁꯦ ꯂꯩꯖꯔꯒꯁꯨ ꯌꯥꯝ ꯀꯟꯅ ꯃꯣꯏ ꯃꯁꯦꯟ ꯇꯥꯏꯁꯤꯟꯅꯕꯗꯤ ꯌꯥꯝ ꯀꯟꯅ ꯑꯔꯨꯕ ꯄꯣꯠ ꯑꯣꯏꯗꯧ ꯃꯥꯟꯗꯦ꯫ ꯑꯗꯨꯒ ꯑꯩꯈꯣꯏꯒꯤ ꯁꯤꯗꯩꯁꯤꯗ ꯀꯩꯗꯧꯕꯩꯗꯃꯛꯇ ꯁꯦꯟꯇꯔꯅ ꯍꯥꯏꯔꯛꯏ ꯀꯥꯟꯁꯤꯗ ꯑꯗꯨꯃꯥꯏꯅ ꯇꯥꯏꯁꯤꯟꯅꯔꯣ ꯍꯥꯏꯔꯤꯁꯤꯗ ꯃꯣꯏꯁꯨ ꯑꯦꯛꯁꯀ꯭ꯌꯨꯁ ꯑꯃ ꯑꯣꯏꯔꯝꯕ ꯌꯥꯏ꯫ ꯇꯁꯦꯡꯅ ꯑꯩꯈꯣꯏꯅ ꯍꯥꯏꯁꯤ ꯉꯁꯥꯏꯒꯤ ꯆꯠꯄ ꯀꯥꯟꯁꯤꯗ ꯗꯦꯜꯂꯤꯗ ꯄꯨꯂꯞ ꯆꯠꯂꯒ ꯎꯅꯕꯁꯤ ꯄ꯭ꯔꯥꯏꯝ ꯃꯤꯅꯤꯁꯇꯔ ꯎꯅꯔꯦ, ꯑꯗꯩ ꯃꯣꯏꯒꯤ ꯌꯨꯅꯤꯌꯟ ꯀꯦꯕꯤꯅꯦꯠꯀꯤ ꯃꯦꯝꯕꯔ ꯃꯌꯥꯝꯒ ꯎꯅꯔꯒ ꯇꯥꯟꯅꯔꯦꯒ ꯍꯥꯏꯔꯒꯗꯤ ꯌꯥꯝ ꯑꯆꯧꯕ ꯄꯣꯠ ꯑꯃ ꯑꯣꯏꯗꯧꯕ꯫ ꯆꯠꯂꯒ ꯄꯥꯔꯇꯤ ꯂꯤꯗꯔ ꯎꯅꯔꯦ ꯍꯥꯏ ꯀꯥꯟꯁꯤꯗ ꯄꯥꯔꯇꯤ ꯂꯤꯗꯔꯅ ꯀꯃꯥꯏꯅ ꯇꯧꯗꯅ PR ꯂꯧꯊꯣꯛꯇꯣꯏꯅꯣ ꯍꯥꯏ ꯀꯥꯟꯁꯤꯗ ꯑꯩꯈꯣꯏꯒꯤ ꯀꯩꯅꯣ PRꯁꯤ ꯑꯩꯈꯣꯏ ꯒꯕꯔꯅꯔꯒꯤ ꯀꯩꯅꯣ ꯒꯕꯔꯅꯔꯁ ꯔꯨꯜꯅꯤ꯫ ꯑꯗ ꯒꯕꯔꯅꯔꯁꯤ ꯀꯟꯁꯇꯤꯇ꯭ꯌꯨꯁꯅꯦꯜ ꯍꯦꯗꯅꯤ ꯁ꯭ꯇꯦꯠꯀꯤ ꯍꯥꯏꯔꯒꯗꯤꯕ꯫ ꯁꯤꯗꯩꯁꯤꯗ ꯀꯃꯥꯏꯅ ꯇꯧꯗꯅ ꯄꯥꯔꯇꯤ ꯂꯤꯗꯔ ꯑꯃꯅ ꯑꯩꯈꯣꯏꯒꯤ ꯌꯨꯅꯤꯌꯟ ꯀꯩꯅꯣꯅ ꯑꯣꯏꯔꯒꯗꯤ, ꯑꯦꯛꯖꯤꯀ꯭ꯌꯨꯇꯤꯚꯅ ꯑꯣꯏꯔꯒꯗꯤ ꯐꯔꯦ꯫ ꯀꯦꯕꯤꯅꯦꯠꯁꯤꯅ, ꯌꯨꯅꯤꯌꯟ ꯀꯦꯕꯤꯅꯦꯠꯅ ꯄ꯭ꯔꯁꯤꯗꯦꯟꯠ ꯑꯦꯗꯚꯥꯏꯁ ꯇꯧꯔꯒ ꯄ꯭ꯔꯁꯤꯗꯦꯟꯠꯅ ꯂꯧꯊꯣꯛꯑꯁꯤ ꯍꯥꯏꯔꯛꯀꯗꯣꯏꯅꯤꯅ꯫ ꯑꯗꯨ ꯅꯠꯇꯕꯤꯗ ꯑꯩꯈꯣꯏꯒꯤ ꯄꯥꯔꯇꯤ ꯄ꯭ꯔꯁꯤꯗꯦꯟꯠ ꯑꯃꯅ, ꯄꯥꯔꯇꯤ ꯖꯦꯅꯔꯦꯜ ꯁꯦꯀ꯭ꯔꯦꯇꯔꯤ ꯑꯃꯅ ꯍꯥꯏꯔꯒ ꯒꯕꯔꯅꯔ ꯏꯜꯂꯦ ꯍꯥꯏꯗꯤ ꯒꯕꯔꯅꯔꯁꯨ ꯌꯥꯝ ꯏꯀꯥꯏꯅꯤꯡꯉꯥꯏ ꯑꯣꯏꯅꯦꯕ ꯁꯤ ꯄꯣꯠ ꯂꯥꯛꯀꯥꯟꯁꯤꯗꯕ꯫ ꯑꯗꯨꯅ ꯑꯩꯈꯣꯏꯒꯤ ꯗ꯭ꯌꯨ ꯄ꯭ꯔꯣꯁꯦꯁꯁꯤ ꯈꯤꯇꯪ ꯁꯣꯏꯕ ꯑꯃꯁꯨ ꯂꯩ꯫ ꯇꯁꯦꯡꯅ ꯎꯅ ꯀꯥꯟꯁꯤꯗ ꯍꯥꯏꯁꯤ ꯉꯁꯥꯏꯗꯨꯅ ꯑꯩꯈꯣꯏꯅ ꯎꯅ ꯇꯥꯔꯒꯗꯤ ꯑꯩꯈꯣꯏ ꯌꯨꯅꯤꯌꯟ ꯀꯦꯕꯤꯅꯦꯠꯀ ꯎꯅꯒꯦ, ꯑꯩꯈꯣꯏ ꯄꯥꯎ ꯍꯥꯏꯒꯦ, ꯃꯣꯏꯒꯤ ꯐꯝꯕꯗ ꯑꯩꯈꯣꯏ ꯃꯤ ꯑꯃ ꯌꯥꯎꯍꯟꯕꯤꯌꯨ ꯍꯥꯏꯔꯁꯨ, ꯌꯨꯅꯤꯌꯟ ꯀꯦꯕꯤꯅꯦꯠꯀꯤ ꯐꯝ ꯀꯥꯟꯁꯤꯗ ꯗꯤꯁꯤꯖꯟ ꯂꯧ ꯀꯥꯟꯁꯤꯗ ꯑꯩꯈꯣꯏ ꯁꯤ ꯄ꯭ꯔꯖꯦꯟꯠ ꯇꯧꯖꯒꯦ ꯍꯥꯏꯕ ꯑꯣꯏꯔꯁꯨ, ꯅꯠꯇ꯭ꯔꯒꯅ ꯑꯩꯈꯣꯏꯒꯤ ꯆꯤꯐ ꯑꯦꯛꯖꯤꯀ꯭ꯌꯨꯇꯤꯚ ꯑꯣꯏꯔꯤꯕ ꯄ꯭ꯔꯥꯏꯝ ꯃꯤꯅꯤꯁꯇꯔꯅꯤ ꯈꯪꯗꯦ, ꯑꯗꯨ ꯃꯥꯒꯤ ꯅꯦꯛꯁ ꯃꯦꯟ ꯑꯃꯤꯠ ꯁꯥꯍꯅꯤ ꯈꯪꯗꯦ, ꯎꯅꯔꯒ ꯁꯤꯗꯩꯁꯤꯗ ꯇꯧꯔꯦ, ꯑꯩꯈꯣꯏ ꯁꯤ ꯁꯤꯅꯤ, ꯑꯗꯨꯅ ꯌꯨꯅꯤꯌꯟ ꯀꯦꯕꯤꯅꯦꯠ ꯗꯤꯁꯤꯖꯟ ꯑꯃ ꯂꯧꯕꯤꯔꯣ, ꯑꯗꯣ ꯄ꯭ꯔꯁꯤꯗꯦꯟꯠ ꯑꯦꯗꯚꯥꯏꯁ ꯇꯧꯕꯤꯔꯣ, PR ꯂꯧꯊꯣꯛꯄꯤꯔꯣ ꯍꯥꯏꯔꯒꯗꯤ ꯑꯗꯨꯒꯤ ꯗ꯭ꯌꯨ ꯄ꯭ꯔꯣꯁꯦꯁꯁꯨ ꯈꯔ ꯂꯩꯗꯅ꯫ ꯅꯠꯇꯕꯤꯗ ꯍꯦꯛꯇ ꯑꯩꯈꯣꯏꯒꯤ ꯍꯦꯛꯇ ꯄꯥꯔꯇꯤꯅ ꯑꯩꯈꯣꯏꯒꯤ ꯀꯟꯁꯇꯤꯇ꯭ꯌꯨꯁꯟꯗ, ꯀꯟꯁꯇꯤꯇ꯭ꯌꯨꯁꯟ ꯑꯗꯣ ꯁ꯭ꯇꯦꯠ ꯑꯃ ꯂꯩꯕꯁꯤ ꯄꯥꯔꯇꯤ ꯑꯃꯅ ꯏꯟꯐ꯭ꯂꯨꯌꯦꯟꯁ, ꯃꯣꯏ ꯔꯨꯂꯤꯡ ꯄꯥꯔꯇꯤꯅ ꯐꯔꯦ, ꯑꯗꯨꯁꯨ ꯄꯥꯔꯇꯤꯅ ꯏꯟꯐ꯭ꯂꯨꯌꯦꯟꯁ ꯇꯧꯗ ꯌꯥꯗꯦꯅ꯫ ꯄꯥꯔꯇꯤꯗ ꯄꯥꯋꯔ ꯄꯥꯏꯕ ꯀꯥꯡꯕꯨꯅ ꯇꯧꯗꯧꯅꯤꯅ꯫ ꯑꯗꯣ ꯍꯧꯖꯤꯛ ꯇꯧꯔꯤꯁꯤꯅ ꯎꯅꯔꯤꯁꯤ ꯄꯥꯔꯇꯤ ꯀꯥꯡꯕꯨ ꯁꯨꯝ ꯎꯅꯔꯒ ꯌꯥꯔꯅꯤꯒ ꯍꯥꯏꯕ ꯃꯑꯣꯡ ꯇꯧꯕꯁꯤꯗꯗꯤ ꯈꯤꯇꯪꯁꯨ ꯀꯟꯁꯇꯤꯇ꯭ꯌꯨꯁꯟꯒꯤ ꯃꯥꯏꯁꯨ ꯈꯤꯇꯪ ꯌꯦꯡꯗꯕꯒꯤ ꯄꯣꯠ ꯑꯃ ꯂꯥꯛꯄ, ꯁꯤ ꯈꯤꯇꯪ ꯆꯥꯡ ꯇꯥꯍꯟꯕꯒꯤ ꯄꯣꯠꯇꯣ꯫ ꯑꯗꯨꯅꯁꯨ ꯈꯤꯇꯪ ꯅꯣꯏ ꯇꯥꯛꯁꯤꯟꯅꯔꯣ ꯀꯥꯏꯅ ꯃꯣꯏꯁꯨ ꯊꯩꯗꯣꯔꯛꯄ ꯍꯥꯏꯔꯒꯁꯨ, ꯍꯌꯦꯡ ꯄꯥꯔꯂꯤꯌꯥꯃꯦꯟꯠ ꯇꯧꯔꯀꯥꯟꯗ ꯂꯥꯎꯅꯔꯛꯀꯗꯣꯏꯁꯤ ꯈꯤꯇꯪ ꯁꯤꯒꯤ ꯑꯍꯣꯕꯁꯤ ꯎꯅ ꯀꯥꯟꯁꯤꯗꯕ꯫ ꯀꯃꯥꯏꯅ ꯇꯧꯗꯅ ꯄꯥꯔꯇꯤ, BJP party general ꯁꯦꯀ꯭ꯔꯦꯇꯔꯤꯅ ꯑꯩꯈꯣꯏ ꯀꯟꯁꯇꯤꯇ꯭ꯌꯨꯁꯟꯁꯤ ꯃꯥꯅ ꯀꯟꯁꯇꯤꯇ꯭ꯌꯨꯁꯅꯦꯜ ꯍꯦꯗ ꯑꯣꯏꯕ꯭ꯔꯥ? ꯒꯕꯔꯅꯔꯗꯤ ꯀꯟꯁꯇꯤꯇ꯭ꯌꯨꯁꯅꯦꯜ ꯍꯦꯗꯅꯤ, ꯍꯦꯗ ꯑꯣꯐ the ꯁ꯭ꯇꯦꯠꯅꯤ꯫ ꯆꯤꯐ ꯃꯤꯅꯤꯁꯇꯔꯅ ꯍꯦꯗ ꯑꯣꯐ the government ꯑꯣꯏꯖꯔꯒꯁꯨ ꯑꯃꯗ ꯁ꯭ꯇꯦꯠ ꯄ꯭ꯔꯣꯇꯣꯀꯣꯜꯗꯗꯤ ꯃꯥꯅ ꯋꯥꯡ ꯂꯩꯔꯤꯅꯤ꯫ ꯑꯗꯣ ꯀꯃꯥꯏꯅ ꯇꯧꯗꯅ ꯁꯤ ꯄꯥꯔꯇꯤ ꯖꯦꯅꯔꯦꯜ ꯁꯦꯀ꯭ꯔꯦꯇꯔꯤꯅꯤ ꯍꯥꯏꯔꯒ ꯍꯦꯛꯇ ꯍꯣꯡꯗꯣꯛꯇꯣꯏꯅꯣ ꯍꯥꯏꯕ ꯄꯣꯠꯁꯨ ꯈꯔ ꯂꯩꯔꯝꯒꯗꯧꯕ꯫ ꯑꯗꯣ ꯑꯗꯨꯃꯥꯏꯅꯃꯛ ꯍꯥꯏꯗ꯭ꯔꯒꯁꯨ ꯅꯣꯏ ꯇꯥꯏꯁꯟꯅꯔꯣ ꯀꯥꯏꯅ ꯈꯤꯇꯪ ꯃꯥꯏꯁꯨ ꯑꯦꯛꯁꯀ꯭ꯌꯨꯁ ꯑꯃ ꯑꯣꯏꯔꯝꯕꯁꯨ ꯌꯥꯏ꯫ ꯁꯤ ꯑꯩꯈꯣꯏ ꯁ꯭ꯄꯦꯀꯨꯂꯦꯁꯟ ꯉꯥꯛꯇꯅꯤꯀꯣ꯫ ꯑꯗꯨꯒ ꯇꯧꯕꯗꯤ ꯑꯩꯈꯣꯏꯒꯤ ꯁꯤꯗꯩꯁꯤꯗ ꯏꯔꯥꯡꯁꯤ ꯂꯣꯏꯁꯤꯟꯅ ꯀꯥꯟꯁꯤꯗꯗꯤ ꯑꯩꯈꯣꯏꯒꯤ ꯀꯨꯏꯅ ꯏꯔꯥꯡ ꯇꯧꯕꯅꯤꯅ ꯍꯦꯛꯇ ꯏꯂꯥꯏ ꯂꯥꯏꯅ ꯇꯥꯏꯁꯟꯅꯕꯁꯨ ꯌꯥꯗꯕ, ꯇꯥꯏꯁꯟꯅꯕꯁꯨ ꯀꯃꯥꯏꯅ ꯇꯧ ꯍꯟꯗꯣꯛꯅꯣ ꯈꯪꯗꯕ꯫ ꯂꯤꯗꯔ ꯃꯌꯥꯝꯗꯨꯁꯨ ꯉꯁꯥꯏꯒꯤ ꯍꯥꯏꯅ ꯑꯩꯗꯤ ꯈꯤꯇꯪ ꯍꯦꯟꯅ ꯄ꯭ꯔꯣꯕ꯭ꯂꯦꯃꯦꯇꯤꯛ ꯑꯣꯏꯔꯛꯀꯗꯣꯏꯁꯤ ꯋꯥꯖꯥꯎ ꯉꯥꯡꯉꯨꯕ ꯀꯥꯡꯕꯨꯁꯦ꯫ ꯋꯥꯖꯥꯎ ꯉꯥꯡꯉꯨꯔꯒ ꯃꯥꯏ ꯀꯟꯁꯇꯤꯇ꯭ꯌꯨꯑꯦꯟꯁꯤꯗ ꯃꯥꯏ ꯉꯥꯡꯉꯨꯔꯦ꯫ ꯀꯃꯥꯏꯅ ꯍꯟꯗꯣꯛꯇꯣꯏꯅꯣ? ꯃꯥꯏ ꯀꯟꯁꯇꯤꯇ꯭ꯌꯨꯑꯦꯟꯁꯤ ꯃꯃꯥꯡꯗ ꯀꯃꯥꯏꯅ ꯍꯟꯗꯣꯛꯇꯣꯏꯅꯣ ꯍꯥꯏꯁꯦ? ꯅ ꯇꯨꯃꯤꯟ ꯂꯩꯕ ꯀꯥꯡꯕꯨꯁꯤꯗꯤ ꯐꯔꯦꯀꯣ, ꯑꯩꯈꯣꯏ ꯂꯣꯏꯁꯤꯜꯂꯁꯤ ꯍꯥꯏ ꯀꯥꯟꯗ ꯃꯣꯏ ꯑꯗꯨꯝ ꯌꯥꯅꯕ ꯌꯥꯏꯑꯕ꯫ ꯆꯥꯎꯅ ꯆꯥꯎꯅ ꯑꯗꯨ ꯇꯧꯗꯧꯅꯤ, ꯑꯗꯥ ꯇꯧꯗꯧꯅꯤ, ꯆꯣꯡꯅ ꯉꯥꯡꯉꯨꯕꯁꯤꯡꯁꯤꯅ ꯃꯥꯅ ꯉꯥꯡꯕꯗꯒꯤ ꯂꯥꯟ ꯇꯧꯔꯨꯔꯦ꯫ ꯂꯥꯟ ꯇꯧꯔꯀꯥꯟꯁꯤꯗ ꯃꯥꯅ ꯀꯃꯥꯏꯅ ꯍꯟꯗꯣꯛꯇꯣꯏꯅꯣ ꯍꯥꯏ ꯀꯥꯟꯁꯤꯗ ꯃꯥꯒꯤ ꯑꯔꯨꯕ ꯄꯣꯠ ꯑꯣꯏꯗꯣꯏꯅꯦꯕ, ꯋꯥꯖꯥꯎ ꯉꯥꯡꯉꯨ ꯀꯥꯡꯕꯨꯁꯤꯡꯁꯤꯅꯕ꯫ ꯑꯗꯣ ꯁꯤꯒꯤ ꯄꯣꯠꯁꯨ ꯑꯗꯨꯝ ꯆꯥꯎꯅ ꯂꯩꯔꯝꯒꯅꯤ꯫ ꯑꯗꯨꯒ ꯇꯁꯦꯡꯅꯗꯤ ꯑꯩꯗꯤ ꯄ꯭ꯔꯣꯕ꯭ꯂꯦꯝꯁꯤ ꯉꯁꯥꯏꯒꯤ MLA ꯃꯁꯦꯟ ꯎꯅ ꯌꯥꯗꯕꯒꯤ ꯄꯣꯠꯇꯨꯃꯛꯇꯤ, ꯑꯗꯨꯒꯤ ꯄꯣꯠꯁꯨ ꯏꯟꯗꯥꯏꯔꯦꯛꯂꯤ ꯑꯣꯏꯖꯕ, ꯗꯥꯏꯔꯦꯛꯂꯤ ꯅꯠꯇ꯭ꯔꯒꯁꯨ ꯃꯣꯏ ꯃꯔꯨꯞ ꯃꯄꯥꯡ ꯍꯥꯟꯅ ꯑꯣꯏꯕꯅꯤꯅ ꯑꯗꯨꯝ ꯄꯥꯎ ꯐꯥꯎꯅꯗꯅ ꯀꯔꯕꯥꯔ ꯇꯧꯃꯤꯟꯅ, ꯀꯔꯕꯥꯔ ꯍꯥꯏꯔꯁꯨ ꯁꯔꯀꯥꯔ ꯐꯝꯃꯤꯟꯅꯔꯝꯃꯤꯅꯤ, ꯄꯥꯏꯃꯤꯟꯅꯕ ꯀꯥꯡꯕꯨꯁꯤꯡꯗ ꯑꯗꯨꯝ ꯄꯥꯎꯁꯦ ꯑꯗꯨꯝ ꯐꯥꯎꯅꯔꯝꯒꯅꯤ, ꯃꯣꯏ ꯃꯁꯦꯟꯁꯨ ꯌꯦꯛꯅꯔꯝꯃꯣꯏ꯫ ꯇꯧꯔꯝꯗꯣꯏꯁꯤ ꯌꯦꯛꯅꯔꯒꯁꯨ ꯈꯔ ꯃꯣꯏ ꯃꯁꯦꯟ ꯑꯃꯅꯤ ꯍꯥꯟꯅꯒꯤ ꯔꯥꯏꯚꯦꯜꯔꯤ ꯂꯩꯕ ꯀꯥꯡꯕꯨ ꯅꯨꯡꯉꯥꯏꯅꯗꯕ ꯂꯩꯔꯝꯕ ꯌꯥꯏ, ꯑꯗꯨꯒ ꯇꯁꯦꯡꯅ ꯒ꯭ꯔꯨꯞ ꯑꯣꯏꯅ ꯄꯨꯂꯞ ꯄꯨꯂꯞ ꯇꯥꯕꯁꯤ ꯇꯥꯔꯝꯗꯧ ꯃꯥꯟꯗꯦ꯫ ꯑꯗꯨꯒ ꯉꯁꯥꯏꯒꯤ ꯀꯟꯁꯇꯤꯇ꯭ꯌꯨꯁꯟꯗꯒꯤ ꯂꯥꯛꯄ ꯄ꯭ꯔꯦꯁꯔ ꯃꯌꯥꯝꯁꯤ ꯑꯁꯤꯁꯤ ꯀꯃꯥꯏꯅ ꯇꯦꯀꯜ ꯇꯧꯗꯒꯦ ꯍꯥꯏꯁꯤꯅ ꯍꯦꯟꯅ ꯃꯔꯨ ꯑꯣꯏ ꯍꯥꯏꯇꯥꯔꯦ꯫ ꯑꯗꯨꯗ ꯑꯩꯈꯣꯏꯒꯤ ꯀꯩꯅꯣꯁꯤꯗ ꯑꯩꯈꯣꯏꯒꯤ ꯁꯦꯟꯇꯔꯒꯤꯁꯨ ꯇꯧꯕ ꯌꯥꯔꯣꯏ ꯍꯥꯏꯕꯁꯤꯃ ꯈꯪꯍꯟꯕ, ꯑꯩꯈꯣꯏꯒꯤ ꯍꯟꯖꯟ ꯍꯟꯖꯟ ꯍꯥꯏꯍꯜꯂꯤꯕ ꯑꯩꯅ ꯑꯩꯈꯣꯏꯒꯤ ꯁ꯭ꯇꯦꯠ ꯑꯃ ꯂꯩꯀꯥꯟꯗ ꯂꯣ ꯀꯤꯍꯟꯕꯁꯤ ꯌꯥꯝ ꯗꯔꯀꯥꯔꯅꯦꯕ꯫ ꯂꯣ ꯊꯨꯒꯥꯏ ꯁꯨꯡꯌꯥ ꯌꯥꯔꯣꯏ꯫ ꯉꯁꯥꯏꯒꯤ ꯑꯩꯈꯣꯏꯒꯤ ꯐꯥꯎꯗꯣꯛ ꯐꯥꯎꯖꯤꯟ ꯌꯥꯅꯗ꯭ꯔꯤꯁꯤ ꯅꯥꯀꯟ ꯑꯅꯤꯃꯛꯀꯤꯅꯤ꯫ ꯑꯩꯈꯣꯏꯁꯦ ꯅꯥꯀꯟ ꯑꯝꯇ ꯑꯩꯈꯣꯏꯅ ꯍꯦꯛ ꯎ ꯀꯥꯟꯁꯤꯗ ꯅꯥꯀꯟ ꯑꯝꯇ ꯍꯦꯛ ꯇꯧꯏ, ꯍꯥꯏꯋꯦ, ꯍꯥꯏꯋꯦ ꯍꯥꯏ ꯀꯥꯟꯁꯤꯗ ꯍꯥꯏꯋꯦꯁꯤ ꯁꯦꯛꯃꯥꯏꯗꯩ ꯍꯧꯕꯁꯨ ꯅꯠꯇꯦ, ꯄꯨꯂꯞ ꯍꯥꯏꯋꯦꯁꯤ ꯄꯨꯂꯞꯀꯤꯁꯤꯅꯤ꯫ ꯂꯣꯏꯅ ꯑꯝꯇ ꯐ꯭ꯔꯤ ꯃꯨꯚꯃꯦꯟꯁꯨ ꯂꯣꯏꯅ ꯂꯩꯗꯧꯅꯤ ꯅꯥꯀꯟ ꯑꯅꯤꯃꯛꯀꯤ꯫ ꯑꯗꯒꯤ ꯑꯩꯈꯣꯏ ꯁ꯭ꯀꯨꯜ ꯀꯣꯂꯦꯖ ꯃꯌꯥꯝ ꯍꯟꯖꯤꯜꯍꯟꯗꯧꯅꯤ, ꯃꯌꯥꯝ ꯍꯥꯟꯅ ꯇꯝꯖꯔꯝꯕ ꯃꯌꯥꯝ꯫ ꯑꯗꯒꯤ IDPꯒꯤꯗꯨꯁꯨ ꯍꯥꯏ ꯈꯨꯗꯛ ꯈꯨꯗꯛꯇ ꯍꯦꯛ ꯃꯌꯨꯝ ꯀꯥꯏꯈ꯭ꯔꯕꯅꯤꯅ ꯑꯃꯨꯛ ꯁꯥꯒꯠꯂꯨꯕ ꯈꯣꯠꯂꯨꯕꯗꯨ ꯀꯨꯏꯅ ꯆꯪꯗꯧꯅꯤꯅ ꯑꯁꯤꯒꯤꯁꯨ ꯄ꯭ꯔꯣꯁꯦꯁꯁꯨ ꯂꯩꯔꯦ꯫ ꯑꯗꯨꯒ ꯉꯁꯥꯏꯒꯤ ꯑꯦꯌꯥꯔꯄꯣꯔꯠ ꯍꯥꯡꯉꯅꯤ, ꯑꯗꯩ ꯍꯥꯏꯋꯦ ꯑꯝꯇ ꯊꯤꯡ ꯌꯥꯔꯣꯏ ꯀꯥꯏꯁꯤ ꯁꯦꯟꯇꯔꯅ ꯁ꯭ꯇ꯭ꯔꯤꯛꯂꯤ ꯑꯩꯈꯣꯏꯅ ꯅꯠꯇ꯭ꯔꯒꯗꯤ ꯁ꯭ꯇꯦꯠꯀ ꯇꯥꯏꯅꯅꯤ꯫ ꯑꯩꯈꯣꯏ ꯁ꯭ꯇꯦꯠꯇ ꯅꯣꯏꯅ ꯄꯥꯋꯔ ꯂꯩ ꯍꯥꯏꯗꯣ ꯁ꯭ꯇꯦꯠ ꯍꯦꯟꯅ ꯄꯥꯋꯔ ꯂꯩ ꯍꯥꯏꯁꯤ ꯎꯠꯇ ꯌꯥꯗꯦꯕ꯫ ꯑꯗ ꯁꯤꯒꯤ ꯄꯣꯠꯁꯤ ꯌꯥꯎꯔꯛꯇꯕꯒꯤ ꯁꯦꯟꯇꯔꯒꯤ ꯁꯤꯗ ꯌꯥꯎꯔꯛꯄ ꯑꯩꯈꯣꯏ ꯁ꯭ꯇꯦꯠꯇꯁꯨ, ꯁ꯭ꯇꯦꯠꯇꯕꯨꯗꯤ ꯄꯨꯡꯆꯥꯏ ꯆꯥꯏꯈ꯭ꯔꯦ꯫ ꯑꯗꯨꯒ ꯀꯩꯅꯣꯁꯤꯁꯨ ꯉꯁꯥꯏꯒꯤ ꯏꯔꯥꯡ ꯊꯣꯛꯂꯛꯀꯥꯟꯁꯤꯗ ꯃꯅꯨꯡꯗ ꯐꯥꯎ ꯗꯤꯚꯤꯖꯟ ꯂꯩꯕ ꯄꯣꯠꯁꯤ ꯈꯔ ꯂꯩꯅꯈ꯭ꯔꯦ ꯍꯥꯏꯇꯥꯔꯦ꯫ ꯑꯩꯈꯣꯏꯒꯤ ꯁꯦꯀ꯭ꯌꯨꯔꯤꯇꯤ ꯐꯣꯔꯁꯦꯁ ꯃꯔꯛꯇꯁꯨ, ꯑꯩꯈꯣꯏ ꯄꯨꯂꯤꯁ ꯐꯣꯔꯁ ꯃꯔꯛꯇꯁꯨ ꯑꯩꯈꯣꯏ ꯎꯈ꯭ꯔꯦꯅ ꯇꯣꯉꯥꯟ ꯇꯣꯉꯥꯟ ꯇꯥꯟꯅꯈꯤꯕ ꯐꯤꯕꯝ ꯂꯩꯈ꯭ꯔꯦ꯫ ꯑꯗꯨꯒ ꯁꯦꯟꯇ꯭ꯔꯦꯜ ꯐꯣꯔꯁꯦꯁ ꯃꯌꯥꯝ ꯂꯥꯛꯑꯦ, ꯃꯣꯏꯅ ꯅ꯭ꯌꯨꯇ꯭ꯔꯦꯜ ꯐꯣꯔꯁ ꯑꯃꯅ ꯒꯦꯠ ꯅꯝꯃꯒ ꯁꯤ ꯑꯝꯇ ꯌꯥꯔꯣꯏ, ꯂꯦꯡꯅꯣ, ꯑꯩꯈꯣꯏ ꯅꯣꯔꯃꯦꯜꯁꯤꯗ ꯍꯟꯖꯤꯟꯗ ꯌꯥꯔꯣꯏ ꯀꯥꯏꯅ ꯇꯧꯕꯤꯔꯝꯃꯒꯗꯤ ꯈꯔꯁꯨ ꯍꯦꯟꯅ ꯐꯗꯧꯕ꯫ ꯍꯧꯖꯤꯛꯁꯤꯅ ꯑꯗꯨꯒꯤ ꯁꯤ ꯄꯣꯠꯁꯤ ꯌꯥꯎꯗꯕꯤꯗ ꯁꯨꯝ ꯅꯣꯏ ꯃꯁꯦꯟ ꯇꯥꯏꯁꯟꯅꯔꯣ ꯍꯥꯏ ꯂꯩ ꯀꯥꯟꯁꯤꯗꯗꯤ ꯃꯣꯏꯁꯨ ꯃꯊꯧ ꯇꯧꯔꯣꯏ ꯍꯥꯏꯕ ꯄꯣꯠ ꯑꯃ ꯈꯔ ꯆꯪꯕ꯫ ꯑꯗꯨꯅ ꯈꯤꯇꯪ ꯃꯥꯒꯤ ꯑꯦꯕꯗꯤꯀꯦꯁꯟ ꯑꯣꯐ ꯔꯦꯁꯄꯣꯟꯁꯤꯕꯤꯂꯤꯇꯤꯁꯤ ꯁꯦꯟꯇꯔꯒꯤꯁꯤ ꯌꯥꯎꯗꯕꯗꯤ ꯅꯠꯇꯦ, ꯃꯥꯒꯤꯁꯨ ꯅꯥꯟꯊꯣꯛꯅꯕ꯫ ꯑꯗ ꯅꯥꯟꯊꯣꯛꯀꯥꯟꯁꯤꯗ ꯀꯃꯥꯏꯅ ꯇꯧꯒꯦꯗ, ꯍꯧꯖꯤꯛꯁꯤ ꯕꯤꯍꯥꯔ ꯏꯂꯦꯛꯁꯟꯁꯨ ꯂꯥꯛꯄꯅꯤꯅ ꯃꯣꯏꯗꯁꯨ ꯍꯦꯛ ꯔꯣꯡ ꯗꯤꯁꯤꯖꯟ ꯂꯧꯀꯥꯟꯁꯤꯗ ꯍꯦꯟꯅ ꯁꯣꯛꯀꯗꯧꯕ ꯄꯣꯠ ꯂꯩꯕꯅꯤꯅ ꯈꯤꯇꯪ ꯉꯥꯏꯈꯤꯁꯤ ꯍꯥꯏꯕ ꯃꯑꯣꯡꯁꯨ ꯑꯣꯏꯔꯝꯒꯅꯤ ꯃꯣꯏꯅ ꯇꯥꯏꯁꯟꯅꯔꯣ ꯀꯥꯏꯅ ꯍꯥꯏꯁꯤꯐꯥꯎꯕ꯫ ꯑꯗꯨꯒ ꯇꯧꯕꯗꯤ ꯑꯃ ꯑꯔꯖꯦꯟꯁꯤ ꯂꯥꯛꯏꯁꯤꯅ ꯑꯩꯈꯣꯏ ꯍꯧꯖꯤꯛꯁꯤ ꯑꯦꯅꯤꯃꯦꯇꯦꯗ ꯁꯁꯄꯦꯟꯁꯟ ꯂꯩꯁꯤꯐꯥꯎꯕ꯫ ꯑꯦꯅꯤꯃꯦꯇꯦꯗ ꯁꯁꯄꯦꯟꯁꯟꯁꯤ ꯏꯃꯔꯖꯦꯟꯁꯤꯅꯦꯕ, ꯇꯁꯦꯡꯅ ꯀꯟꯁꯇꯤꯇ꯭ꯌꯨꯁꯟ ꯌꯥꯎꯗꯦ꯫ ꯑꯩꯈꯣꯏ ꯄ꯭ꯔꯦꯁꯤꯗꯦꯟꯠꯁ ꯔꯨꯜꯒꯤ ꯑꯥꯔꯇꯤꯀꯜ 365 ꯂꯩꯔꯦ꯫ 365ꯁꯤꯗ ꯃꯣꯏꯅ ꯑꯦꯛꯁꯦꯞꯁꯟ ꯑꯣꯏꯅ ꯕꯥꯏ ꯀꯟꯚꯦꯟꯁꯟ, ꯁꯝꯅ ꯍꯥꯏꯔꯀꯥꯟꯁꯤꯗ ꯃꯣꯏꯒꯤ ꯀꯩꯅꯣꯁꯤ ꯂꯣꯖꯤꯛꯁꯦ ꯑꯩꯈꯣꯏꯒꯤ ꯏꯂꯦꯛꯁꯟ ꯇꯧꯔꯦꯅꯦ꯫ ꯏꯂꯦꯛꯁꯟ ꯇꯧꯔ ꯀꯥꯟꯁꯤꯗ ꯀꯟꯁꯇꯤꯇ꯭ꯌꯨꯁꯟꯁꯤꯅ ꯍꯥꯏꯔꯤꯁꯤ ꯀꯅꯥ, ꯄꯥꯔꯇꯤ ꯃꯦꯖꯣꯔꯤꯇꯤ, ꯑꯩꯈꯣꯏ 60 ꯃꯦꯝꯕꯔ ꯍꯥꯎꯁꯁꯤꯗ 31 ꯃꯦꯖꯣꯔꯤꯇꯤ ꯐꯪꯕ ꯀꯥꯡꯕꯨꯗꯨꯅ ꯑꯣꯏꯗꯣꯏꯅꯤ꯫ ꯀꯅꯥꯝꯇ 31 ꯇꯥꯗ꯭ꯔꯦ ꯍꯥꯏꯔꯣꯅꯦ꯫ 31 ꯇꯥꯗꯁꯨ ꯃꯣꯏ ꯃꯁꯦꯟ ꯑꯦꯂꯥꯌꯟꯁ ꯁꯦꯝꯅꯔꯦ꯫ ꯁꯦꯝꯅꯔꯁꯨ ꯑꯃ ꯌꯥꯏ ꯌꯥꯗꯦ ꯇꯧꯅ ꯂꯩꯉꯩꯁꯤꯗ ꯉꯝꯗ꯭ꯔꯦ ꯍꯥꯏꯔꯣꯅꯦ꯫ ꯑꯗꯨꯒ ꯉꯁꯥꯏ ꯀꯟꯁꯇꯤꯇ꯭ꯌꯨꯁꯟ ꯗꯦꯗꯂꯥꯏꯟ ꯑꯩꯈꯣꯏꯒꯤ ꯁ꯭ꯇꯦꯠ ꯑꯦꯁꯦꯝꯕ꯭ꯂꯤꯁꯤ ꯍꯥꯡ ꯂꯩ ꯌꯥꯗꯕꯅꯤꯅ ꯗꯦꯗꯂꯥꯏꯟ ꯌꯧꯔꯀꯥꯟꯁꯤꯗ ꯑꯗꯨꯏꯗꯤ ꯑꯃꯨꯛ ꯍꯟꯅ ꯏꯂꯦꯛꯁꯟ ꯇꯧꯕ ꯃꯍꯨꯠꯇ ꯁꯁꯄꯦꯟꯗꯦꯗ ꯑꯦꯅꯤꯃꯦꯁꯟ ꯊꯝꯃꯁꯤ ꯍꯥꯏꯅ ꯇꯦꯝꯄꯔꯔꯤ ꯑꯣꯏꯅ ꯇꯧꯕꯅꯦꯕ꯫ ꯊꯥ 3-4 ꯊꯝꯃꯀꯥꯟꯗ ꯑꯃꯨꯛ ꯍꯟꯖꯤꯟꯁꯤꯒ ꯍꯥꯏꯕꯗꯣ꯫ ꯑꯗꯣ ꯑꯗꯨꯃꯥꯏꯅ ꯇꯧꯗꯅ ꯑꯩꯈꯣꯏ ꯁꯤꯗꯁꯨ ꯇꯧꯈ꯭ꯔꯦ꯫ ꯑꯗꯨꯝ ꯑꯩꯅ ꯈꯟꯕꯗ ꯃꯣꯏ ꯑꯍꯥꯟꯕꯗꯁꯨ ꯊꯥ 3-4 ꯂꯩꯔꯒ ꯍꯟꯖꯤꯟꯅꯤ ꯍꯥꯏꯕꯁꯤ ꯌꯥꯔꯅꯤ ꯈꯜꯂꯝꯗꯧꯁꯨ ꯃꯥꯜꯂꯤ꯫ ꯑꯗꯨꯅꯕꯨ ꯁꯁꯄꯦꯟꯗꯦꯗ ꯑꯦꯅꯤꯃꯦꯁꯟ ꯍꯥꯏꯅ꯫ ꯑꯗꯨꯅ ꯑꯦꯛꯁꯇꯦꯟꯁꯟ ꯑꯃꯨꯛ ꯇꯧꯁꯤꯐꯥꯎ ꯇꯧꯐꯝ ꯊꯣꯛꯇꯕꯅꯦꯕ꯫ ꯑꯗ ꯑꯦꯛꯁꯇꯦꯟꯁꯟ ꯑꯃꯨꯛ ꯇꯧꯔꯦ꯫ ꯄꯥꯔꯂꯥꯃꯦꯟꯗꯒꯤꯁꯨ ꯑꯗꯨꯃꯛꯇꯤ ꯌꯦꯜꯂꯛꯇ꯭ꯔꯦ꯫ ꯑꯗꯣ ꯍꯟꯗꯛ ꯇꯧꯕ ꯀꯥꯟꯁꯤꯗꯤ ꯑꯃꯨꯛꯀ ꯐꯨꯜ ꯄꯤ ꯑꯥꯔ ꯇꯧꯔꯁꯤ ꯍꯥꯏꯔꯛꯀꯅꯤ ꯈꯜꯂꯦꯕ꯫ ꯁꯨꯝ ꯑꯇꯩ ꯑꯣꯄꯣꯖꯤꯁꯟꯗꯩꯁꯨ ꯀꯩꯗꯧꯕꯩꯗꯃꯛꯇ ꯁꯁꯄꯦꯟꯗꯦꯗ ꯑꯦꯅꯤꯃꯦꯁꯟ ꯊꯝꯗꯣꯏꯅꯣ? ꯁꯤꯗꯩꯁꯤꯗ ꯑꯩꯈꯣꯏ ꯊꯕꯛ ꯇꯧꯔꯣꯏꯗꯣꯏ ꯀꯩꯗꯧꯕꯩ ꯇꯣꯂꯣꯞ ꯄꯤꯅ ꯃꯌꯥꯝ ꯊꯝꯗꯣꯏꯅꯣ? ꯑꯗꯨꯏꯗꯤ ꯐꯨꯜ ꯄꯤ ꯑꯥꯔ ꯊꯝꯃꯣ, ꯑꯗꯨꯒꯤ ꯏꯂꯦꯛꯁꯟ ꯇꯧꯅꯕ ꯇꯌꯥꯔꯤ ꯇꯧꯁꯦ꯫ ꯍꯥꯏꯗꯤ ꯃꯊꯪꯒꯤꯗꯨ ꯂꯥꯛꯑꯅꯦꯕ꯫ ꯑꯗꯨꯅ ꯀꯩꯅꯣꯁꯦ ꯐꯨꯜ ꯄꯤ ꯑꯥꯔ ꯂꯥꯛꯀꯥꯟꯁꯤꯗ ꯑꯦꯝ ꯑꯦꯜ ꯑꯦ ꯃꯌꯥꯝꯁꯤ ꯐꯝ ꯂꯣꯏꯅ ꯇꯠꯂꯅꯤ꯫ ꯑꯗꯒꯤ ꯑꯦꯁꯦꯝꯕ꯭ꯂꯤ ꯂꯩꯔꯔꯣꯏ꯫ ꯑꯗꯨꯅ ꯃꯊꯪ ꯏꯂꯦꯛꯁꯟ ꯂꯥꯛꯀꯥꯟꯗꯁꯨ ꯁ꯭ꯀ꯭ꯔꯦꯆ ꯃꯈꯣꯡꯗ ꯍꯧꯃꯤꯟꯅꯕꯒꯤ꯫ ꯁꯤꯗ ꯔꯨꯂꯤꯡ ꯄꯥꯔꯇꯤ ꯑꯣꯏꯅ ꯆꯠꯀꯥꯟꯁꯤꯗ ꯈꯦꯠꯅꯩꯕ꯫ ꯁꯨꯝ ꯑꯩꯈꯣꯏꯅ ꯏꯂꯦꯛꯁꯟ ꯆꯠꯀꯥꯟꯁꯤꯗ ꯔꯨꯂꯤꯡ ꯄꯥꯔꯇꯤ ꯃꯤꯅꯤꯁꯇꯔꯅꯦ ꯇꯧꯔꯀꯥꯟꯗ ꯆꯠꯀꯥꯟꯁꯤꯗꯗꯤ ꯃꯥꯒꯤ ꯕꯦꯁ ꯁꯥꯒꯠꯄꯁꯦ ꯌꯥꯝ ꯈꯔ ꯍꯦꯟꯅ ꯂꯥꯏꯗꯅ꯫ ꯑꯗꯨꯃꯥꯏꯅ ꯇꯧꯗꯅ ꯇꯧꯕꯁꯤ ꯐꯪꯗ꯭ꯔꯀꯥꯟꯁꯤꯗꯗꯤ ꯕꯤ ꯖꯦ ꯄꯤꯒꯤ ꯄ꯭ꯔꯣꯁꯄꯦꯛꯁꯤ ꯈꯤꯇꯪ ꯁꯣꯟꯊꯔꯛꯀꯗ꯭ꯔꯥ ꯍꯥꯏꯁꯨ ꯁꯦꯟꯇꯔꯗꯁꯨ ꯀꯤꯕ, ꯑꯗꯣ ꯁꯣꯝꯗꯒꯤꯁꯨ ꯃꯁꯥ ꯃꯁꯥꯁꯨ ꯚꯣꯠ ꯀꯥꯔꯣꯏꯗ꯭ꯔꯥ ꯍꯥꯏꯅ ꯀꯤꯕ꯫ ꯑꯗꯨꯅ ꯑꯃꯨꯛ ꯁꯔꯀꯥꯔ, ꯄꯣꯄꯨꯂꯔ ꯁꯔꯀꯥꯔ ꯍꯟꯖꯤꯜꯍꯧꯕꯁꯤꯅ ꯐꯩ ꯍꯥꯏꯁꯤ ꯁꯣꯝꯒꯤꯅ ꯃꯥꯒꯤ ꯃꯁꯥ ꯃꯁꯥꯒꯤ ꯚꯣꯠ ꯀꯥꯕꯒꯤ, ꯑꯁꯣꯝꯗꯒꯤꯅ ꯕꯤ ꯖꯦ ꯄꯤ ꯚꯣꯠ ꯀꯥꯉꯝꯃꯣꯏꯗ꯭ꯔꯥ ꯍꯥꯏꯕ ꯀꯤꯕꯒꯤ ꯍꯟꯖꯤꯟꯅꯤꯡꯉꯝꯒꯅꯦꯕ꯫ ꯑꯗꯨꯅ ꯍꯟꯖꯤꯟꯅꯤꯡ ꯀꯥꯟꯁꯤꯗ ꯑꯩꯈꯣꯏꯒꯤ ꯁꯁꯄꯦꯟꯗꯦꯗ ꯑꯦꯅꯤꯃꯦꯁꯟꯁꯨ ꯀꯨꯏ ꯌꯥꯔꯔꯣꯏ ꯍꯥꯏꯁꯤ ꯎꯔꯝꯒꯅꯦꯕ꯫ ꯑꯗ ꯈꯤꯇꯪ ꯃꯣꯏꯒꯤ ꯁꯤꯒꯤ ꯑꯔꯖꯦꯟꯁꯤ ꯑꯃꯗꯤ ꯎꯔꯛꯄ꯫ ꯑꯗꯨꯅ ꯍꯟꯗꯛꯀꯤ ꯏꯔꯥꯡ ꯃꯌꯥꯝꯁꯤꯅ ꯑꯣꯏꯅꯤ ꯑꯗꯨꯃꯥꯏꯅ ꯊꯝꯖꯒꯦ꯫